ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯐꯦꯁꯇꯤꯚꯦꯜꯒꯤ ꯑꯀꯟꯕ ꯆꯦꯛꯁꯤꯟ ꯊꯧꯔꯥꯡ ꯂꯧꯈꯠꯂꯤꯉꯩ ꯆꯔꯛꯇ ꯕꯣꯝ ꯑꯅꯤ ꯂꯩꯔꯝꯂꯦ꯫ ꯊꯥ ꯑꯁꯤꯒꯤ 21ꯗꯒꯤ 30 ꯐꯥꯎꯕ ꯅꯨꯃꯤꯠ 10ꯅꯤ ꯆꯨꯞꯅ ꯄꯥꯡꯊꯣꯛꯀꯗꯧꯔꯤꯕ ꯁꯉꯥꯏ ꯐꯦꯁꯇꯤꯚꯦꯜ ꯅꯛꯁꯤꯜꯂꯛꯄꯒ ꯏꯔꯣꯏꯅꯅ ꯄꯨꯂꯤꯁ ꯗꯤꯄꯥꯔꯠꯃꯦꯟꯠꯅ ꯑꯀꯟꯕ ꯆꯦꯛꯁꯤꯟ ꯊꯧꯔꯥꯡ ꯂꯧꯈꯠꯂꯤꯉꯩ ꯆꯔꯛꯇ ꯉꯔꯥꯡ ꯏꯝꯐꯥꯜ ꯏꯁꯀꯤ ꯍꯩꯉꯥꯡ ꯄꯨꯂꯤꯁ ꯁ꯭ꯇꯦꯁꯟꯅ ꯀꯣꯟꯕ ꯈꯥꯕꯝ ꯂꯝꯈꯥꯏꯒꯤ ꯑꯣꯇꯣ ꯄꯥꯔꯀꯤꯡꯗ ꯁꯛꯈꯪꯗꯕꯁꯤꯡꯅ ꯆꯥꯏꯅꯤꯁ ꯍꯦꯟ ꯒ꯭ꯔꯦꯅꯦꯗ ꯑꯃ ꯊꯝꯖꯤꯜꯂꯝꯂꯦ ꯍꯥꯏꯔꯤ꯫ ꯄꯨꯂꯤꯁꯀꯤ ꯔꯤꯄꯣꯔꯠ ꯑꯃꯒꯤ ꯃꯇꯨꯡ ꯏꯟꯅ, ꯉꯔꯥꯡ ꯑꯌꯨꯛ ꯄꯨꯡ 9 ꯂꯣꯝ ꯇꯥꯔꯛꯄ ꯑꯗꯨꯋꯥꯏꯗ ꯑꯀꯛꯅꯕ ꯄꯥꯎ ꯑꯃ ꯐꯪꯕꯗꯒꯤ ꯏꯝꯐꯥꯜ ꯏꯁ ꯀꯃꯥꯟꯗꯣ OC KS Henry ꯑꯃꯗꯤ ꯍꯩꯉꯥꯡ PSꯀꯤ OC KS ꯄꯥꯊꯧꯅ ꯂꯨꯆꯤꯡꯕ ꯇꯤꯝ ꯑꯃꯅ ꯈꯥꯕꯝ ꯂꯝꯈꯥꯏ ꯑꯦꯔꯤꯌꯥꯗ ꯀꯣꯏꯁꯤꯟꯗꯨꯅ ꯊꯤꯕ ꯍꯨꯝꯕꯒꯤ ꯊꯕꯛ ꯆꯠꯊꯈꯤ꯫ ꯆꯥꯎꯔꯥꯛꯅ ꯑꯌꯨꯛ ꯄꯨꯡ 10 ꯈꯔ ꯍꯦꯜꯂꯛꯄ ꯑꯗꯨꯋꯥꯏꯗ ꯈꯥꯕꯝ ꯂꯝꯈꯥꯏ ꯑꯣꯇꯣ ꯄꯥꯔꯀꯤꯡ ꯃꯅꯥꯛꯇ ꯆꯥꯏꯅꯤꯁ ꯍꯦꯟ ꯒ꯭ꯔꯦꯅꯦꯗ ꯑꯃ ꯂꯩꯔꯝꯕꯗꯒꯤ ꯆꯦꯛꯁꯤꯟ ꯊꯧꯔꯥꯡꯒꯤ ꯃꯔꯛꯇ ꯕꯣꯝ ꯑꯗꯨ ꯑꯁꯣꯏ ꯑꯉꯥꯝ ꯌꯥꯎꯗꯅ ꯕꯣꯝ ꯑꯦꯛꯁꯄꯥꯔꯠꯁꯤꯡꯅ ꯂꯧꯈꯠꯈꯤꯕꯅꯤ ꯍꯥꯏꯔꯤ꯫ ꯊꯧꯗꯣꯛ ꯑꯁꯤꯒ ꯃꯔꯤ ꯂꯩꯅꯅ ꯍꯩꯉꯥꯡ ꯄꯨꯂꯤꯁꯅ ꯀꯦꯁ ꯑꯃ ꯂꯧꯈꯠꯈꯤꯕꯒ ꯂꯣꯏꯅꯅ ꯊꯤꯖꯤꯟ ꯍꯨꯝꯖꯤꯟꯕꯒꯤ ꯊꯕꯛ ꯆꯠꯊꯕ ꯍꯧꯈ꯭ꯔꯦ ꯍꯥꯏꯅ ꯄꯥꯎ ꯑꯁꯤꯅ ꯃꯈꯥ ꯇꯥꯔꯤ꯫ ꯊꯧꯗꯣꯛ ꯑꯁꯤꯒꯤ ꯃꯈꯥ ꯇꯥꯔꯛꯄꯗ ꯅꯨꯃꯤꯗꯥꯡ ꯄꯨꯡ 8:30 ꯈꯔ ꯍꯦꯜꯂꯛꯄ ꯑꯗꯨꯋꯥꯏꯗ ꯈꯥꯕꯝ ꯂꯝꯈꯥꯏ ꯑꯦꯔꯤꯌꯥꯗ ꯆꯤꯡꯅꯅꯤꯡꯉꯥꯏ ꯑꯣꯏꯕ ꯃꯑꯣꯡꯗ ꯃꯤꯑꯣꯏ ꯈꯔ ꯆꯠꯊꯣꯛ ꯆꯠꯁꯤꯟ ꯇꯧꯔꯦ ꯍꯥꯏꯕꯒꯤ ꯄꯥꯎ ꯑꯃ ꯐꯪꯕꯗꯒꯤ ꯏꯝꯐꯥꯜ ꯏꯁ ꯀꯃꯥꯟꯗꯣꯒꯤ ꯇꯤꯝ ꯑꯃꯅ ꯃꯐꯝ ꯑꯗꯨꯗ ꯆꯪꯁꯤꯟꯗꯨꯅ ꯊꯤꯕ ꯍꯨꯝꯕꯒꯤ ꯊꯕꯛ ꯆꯠꯊꯕꯗ ꯈꯥꯕꯝ ꯂꯝꯈꯥꯏꯗꯒꯤ ꯑꯋꯥꯡ ꯃꯥꯏꯀꯩꯗ ꯃꯤꯇꯔ 50ꯔꯣꯝ ꯆꯠꯂꯒ ꯂꯩꯕ ꯀꯣꯏꯔꯦꯡꯒꯩ ꯑꯦꯌꯥꯔꯐꯤꯜꯗ ꯃꯅꯥꯛꯇ ꯍꯦꯟ ꯒ꯭ꯔꯦꯅꯦꯗ ꯑꯃꯁꯨ ꯔꯤꯀꯣꯚꯔ ꯇꯧꯈꯤ꯫ ꯄꯨꯂꯤꯁꯇꯒꯤ ꯐꯪꯕ ꯄꯥꯎ ꯑꯃꯒꯤ ꯃꯇꯨꯡ ꯏꯟꯅ, ꯕꯣꯝ ꯑꯗꯨ ꯂꯨꯋꯥꯡꯁꯪꯕꯝ ꯒꯣꯂꯥꯏ ꯃꯅꯥꯛꯇ ꯁꯉꯥꯏ ꯐꯦꯁꯇꯤꯚꯦꯜꯒ ꯃꯔꯤ ꯂꯩꯅꯅ ꯁꯥꯔꯤꯕ ꯗꯦꯀꯣꯔꯦꯁꯟ ꯒꯦꯠꯇ ꯑꯦꯇꯦꯛ ꯇꯧꯅꯅꯕ ꯄ꯭ꯂꯥꯟ ꯇꯧꯔꯝꯕ ꯑꯣꯏꯔꯝꯕ ꯌꯥꯏ ꯍꯥꯏꯔꯤ꯫ ꯃꯈꯥ ꯇꯥꯅ ꯑꯀꯣꯏꯕ ꯃꯐꯝꯁꯤꯡꯗꯁꯨ ꯄꯥꯛ ꯁꯟꯅ ꯊꯤꯕ ꯍꯨꯝꯕꯒꯤ ꯊꯕꯛ ꯆꯠꯊꯈ꯭ꯔꯦ ꯍꯥꯏꯔꯤ꯫ ꯅꯥꯀꯜ ꯑꯃꯔꯣꯝꯗ, ꯁꯉꯥꯏ ꯐꯦꯁꯇꯤꯚꯦꯜꯒꯤ ꯆꯦꯛꯁꯤꯟ ꯊꯧꯔꯥꯡ ꯃꯅꯨꯡꯗ ꯍꯧꯖꯤꯛ ꯐꯥꯎꯕꯒꯤ ꯑꯣꯏꯅꯗꯤ ꯃꯤꯐꯥ ꯃꯤꯄꯨꯟꯗꯤ ꯌꯥꯎꯗ꯭ꯔꯦ꯫ ꯊꯥ ꯑꯁꯤꯒꯤ 21ꯗꯒꯤ 30 ꯐꯥꯎꯕ ꯅꯨꯃꯤꯠ 10ꯅꯤ ꯆꯨꯞꯅ ꯄꯥꯡꯊꯣꯛꯀꯗꯧꯔꯤꯕ ꯃꯅꯤꯄꯨꯔ ꯁꯉꯥꯏ ꯐꯦꯁꯇꯤꯚꯦꯜꯒ ꯃꯔꯤ ꯂꯩꯅꯅ ꯂꯥꯛꯄ VIP ꯑꯃꯁꯨꯡ VVIPꯁꯤꯡꯗ ꯊꯣꯛꯍꯟꯅꯤꯡꯗꯕ ꯊꯧꯗꯣꯛ ꯊꯣꯛꯇꯅꯕ ꯂꯧꯈꯠꯄ ꯆꯦꯛꯁꯤꯟ ꯊꯧꯔꯥꯡꯒꯤ ꯃꯅꯨꯡ ꯆꯟꯅ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗ ꯗꯤꯁꯇ꯭ꯔꯤꯛ ꯗꯤꯁꯇ꯭ꯔꯤꯛꯀꯤ ꯄꯨꯂꯤꯁꯁꯤꯡꯅ ꯊꯤꯕ ꯍꯨꯝꯕꯒꯤ ꯊꯕꯛ ꯆꯠꯊꯔꯤ꯫ ꯉꯁꯤꯁꯨ ꯏꯝꯐꯥꯜ ꯋꯦꯁ ꯗꯤꯁꯇ꯭ꯔꯤꯛ ꯄꯨꯂꯤꯁ ꯀꯃꯥꯟꯗꯣꯒꯤ ꯇꯤꯝ ꯑꯃꯅ ꯀ꯭ꯋꯥꯀꯩꯊꯦꯜ ꯕꯖꯥꯔ ꯑꯃꯗꯤ ꯑꯈꯥꯝ ꯂꯩꯀꯥꯏ, ꯃꯅꯤꯡ ꯂꯩꯀꯥꯏꯒꯤ ꯑꯀꯣꯏꯕꯗ ꯉꯁꯤ ꯑꯌꯨꯛ ꯄꯨꯡ 6:30ꯗꯒꯤ 8:30 ꯐꯥꯎꯕ ꯀꯣꯝꯕꯤꯡ ꯑꯣꯄꯔꯦꯁꯟ ꯆꯠꯊꯈꯤ꯫ ꯑꯣꯄꯔꯦꯁꯟ ꯑꯗꯨꯗ ꯃꯐꯝ ꯑꯗꯨꯒꯤ ꯑꯀꯣꯏꯕꯗ ꯂꯩꯕ ꯌꯨꯝ ꯑꯃꯗꯤ ꯚꯥꯔꯥ ꯁꯥꯟꯗꯨꯅ ꯂꯩꯕ ꯌꯨꯝꯁꯤꯡꯗ ꯊꯤꯕ ꯍꯨꯝꯕꯒꯤ ꯊꯕꯛ ꯆꯠꯊꯈꯤ꯫ ꯃꯗꯨꯗ ꯕꯦꯜ ꯑꯥꯎꯠꯇ ꯂꯩꯕ ꯃꯤꯑꯣꯏ ꯃꯔꯤ ꯌꯥꯎꯅ ꯄꯨꯟꯅ ꯃꯤꯑꯣꯏ 160 ꯔꯣꯝ ꯑꯃꯃꯝꯇ ꯑꯣꯏꯅ ꯚꯦꯔꯤꯐꯤꯀꯦꯁꯟ ꯇꯧꯈꯤ꯫ ꯑꯗꯨꯕꯨ ꯃꯤꯐꯥ ꯃꯤꯄꯨꯟꯗꯤ ꯌꯥꯎꯈꯤꯗꯦ ꯍꯥꯏꯔꯤ꯫ ꯅꯥꯀꯜ ꯑꯃꯔꯣꯝꯗ ꯏꯝꯐꯥꯜ ꯋꯦꯁ ꯗꯤꯁꯇ꯭ꯔꯤꯛ ꯄꯨꯂꯤꯁ ꯀꯃꯥꯟꯗꯣꯒꯤ ꯇꯤꯝ ꯑꯃꯅꯁꯨ ꯉꯁꯤ ꯑꯌꯨꯛ ꯄꯨꯡ 7:30ꯗꯒꯤ 8:40 ꯐꯥꯎꯕ ꯊꯥꯡꯒꯥꯜ ꯕꯖꯥꯔꯒꯤ ꯑꯀꯣꯏꯕꯗ ꯂꯩꯕ ꯂꯣꯗꯖꯤꯡ ꯍꯣꯇꯦꯜꯁꯤꯡꯗ ꯆꯪꯗꯨꯅ ꯀꯣꯝꯕꯤꯡ ꯑꯣꯄꯔꯦꯁꯟ ꯆꯠꯊꯈ꯭ꯔꯦ꯫ ꯍꯤꯔꯝ ꯑꯁꯤꯒꯤ ꯃꯇꯥꯡꯗ ꯄꯨꯂꯤꯁꯇꯒꯤ ꯐꯪꯕ ꯄꯥꯎ ꯃꯇꯨꯡ ꯏꯟꯅ ꯑꯣꯄꯔꯦꯁꯟ ꯑꯗꯨ ꯊꯥꯡꯒꯥꯜ ꯕꯖꯥꯔꯒꯤ ꯑꯀꯣꯏꯕꯗ ꯂꯩꯕ ꯍꯣꯇꯦꯜ ꯃꯥꯄꯟ ꯔꯣꯝꯗ ꯊꯤꯕ ꯍꯨꯝꯕꯒꯤ ꯊꯕꯛ ꯆꯠꯊꯗꯨꯅ ꯍꯣꯇꯦꯜ ꯑꯗꯨꯗ ꯂꯩꯔꯝꯕ ꯃꯤꯑꯣꯏꯁꯤꯡ ꯚꯦꯔꯤꯐꯤꯀꯦꯁꯟ ꯆꯠꯊꯈꯤ꯫ ꯑꯗꯨꯕꯨ ꯑꯣꯄꯔꯦꯁꯟ ꯑꯗꯨꯗꯁꯨ ꯃꯤꯐꯥ ꯃꯤꯄꯨꯟꯗꯤ ꯌꯥꯎꯈꯤꯗꯦ ꯍꯥꯏꯔꯤ꯫ ꯊꯝꯅꯥꯄꯣꯛꯄꯤ ꯑꯃꯗꯤ ꯁꯅꯥꯁꯥꯕꯤꯒꯤ ꯂꯝ ꯆꯤꯡꯒꯤ ꯗꯤꯁꯇ꯭ꯔꯤꯛꯇ ꯄꯨꯟꯁꯤꯟꯕ ꯌꯥꯔꯣꯏ, ꯈꯨꯟꯖꯥꯁꯤꯡ꯫ ꯗꯤꯁꯇ꯭ꯔꯤꯛꯁꯤꯡꯒꯤ ꯕꯥꯎꯟꯗꯔꯤ ꯂꯩꯉꯥꯛꯅ ꯁꯦꯝꯂꯛꯄꯗ ꯎꯈ꯭ꯔꯨꯜ ꯑꯃꯗꯤ ꯀꯥꯡꯄꯣꯛꯄꯤ ꯗꯤꯁꯇ꯭ꯔꯤꯛꯀ ꯇꯥꯏꯅꯕꯗ ꯂꯩꯔꯤꯕ ꯏꯝꯐꯥꯜ ꯏꯁ ꯗꯤꯁꯇ꯭ꯔꯤꯛꯀꯤ ꯊꯝꯅꯥꯄꯣꯛꯄꯤ ꯑꯃꯗꯤ ꯁꯅꯥꯁꯥꯕꯤꯒꯤ ꯂꯝ ꯑꯃꯠꯇ ꯆꯤꯡꯒꯤ ꯗꯤꯁꯇ꯭ꯔꯤꯛꯁꯤꯡꯗ ꯄꯨꯟꯁꯤꯟꯕ ꯌꯥꯔꯣꯏ ꯍꯥꯏꯅ ꯈꯨꯜ ꯑꯅꯤꯒꯤ ꯈꯨꯟꯖꯥꯁꯤꯡꯅ ꯋꯥꯀꯠ ꯃꯤꯐꯝ ꯐꯝꯈ꯭ꯔꯦ꯫ ꯉꯁꯤꯒꯤ ꯋꯥꯀꯠ ꯃꯤꯐꯝ ꯑꯗꯨ ꯈꯨꯜ ꯑꯅꯤ ꯑꯁꯤꯒꯤ ꯚꯤꯂꯦꯖ ꯀꯃꯤꯇꯤꯁꯤꯡꯅ ꯁꯤꯟꯗꯨꯅ ꯊꯝꯅꯥꯄꯣꯛꯄꯤꯗ ꯐꯝꯈꯤꯕꯅꯤ꯫ ꯆꯠꯊꯈꯤꯕ ꯋꯥꯀꯠ ꯃꯤꯐꯝ ꯑꯗꯨꯒ ꯃꯔꯤ ꯂꯩꯅꯅ ꯊꯝꯅꯥꯄꯣꯛꯄꯤꯒꯤ ꯚꯤꯂꯦꯖ ꯀꯃꯤꯇꯤꯒꯤ ꯁꯦꯀ꯭ꯔꯦꯇꯔꯤ ꯂꯩꯇꯥꯝ ꯃꯣꯙꯨꯆꯟꯗ꯭ꯔꯅ ꯍꯥꯏꯈꯤꯕꯗ, ꯃꯅꯤꯄꯨꯔꯗ ꯑꯅꯧꯕ ꯗꯤꯁꯇ꯭ꯔꯤꯛ ꯇꯔꯨꯛ ꯁꯦꯝꯈ꯭ꯔꯕ ꯃꯇꯨꯡ ꯗꯤꯁꯇ꯭ꯔꯤꯛꯁꯤꯡꯒꯤ ꯕꯥꯎꯟꯗꯔꯤ ꯇꯔꯨꯛ ꯁꯦꯝꯈ꯭ꯔꯕ ꯃꯇꯨꯡ ꯗꯤꯁꯇ꯭ꯔꯤꯛꯁꯤꯡꯒꯤ ꯕꯥꯎꯟꯗꯔꯤ ꯁꯦꯝꯕꯒꯤ ꯋꯥꯐꯝ ꯑꯃ ꯂꯥꯛꯄ ꯑꯁꯤꯗ ꯀꯥꯡꯂꯨꯞ ꯈꯔꯅ ꯃꯥꯒꯤ ꯃꯥꯒꯤ ꯑꯣꯏꯕ ꯃꯤꯌꯦꯞꯁꯤꯡ ꯄꯨꯊꯣꯛꯅꯔꯛꯂꯤ꯫ ꯄꯨꯊꯣꯛꯅꯔꯛꯂꯤꯕ ꯃꯤꯌꯦꯞꯁꯤꯡ ꯑꯗꯨꯗ ꯇꯝꯄꯥꯛꯀꯤ ꯈꯨꯜ ꯀꯌꯥ ꯆꯤꯡꯒꯤ ꯗꯤꯁꯇ꯭ꯔꯤꯛꯁꯤꯡꯒꯤ ꯃꯅꯨꯡ ꯆꯜꯂꯛꯄ ꯑꯃꯗꯤ ꯀꯨꯝꯖꯥ 1932ꯗ ꯁ꯭ꯇꯦꯠ ꯗꯔꯕꯥꯔꯅ ꯈꯨꯜ ꯈꯨꯜꯒꯤ ꯁꯥ ꯁꯟ ꯂꯣꯏꯕ ꯑꯃꯗꯤ ꯁꯤꯡ ꯆꯟꯖꯅꯕ ꯄꯤꯔꯝꯕ ꯆꯤꯡ ꯀꯌꯥꯁꯨ ꯆꯤꯡꯃꯤꯁꯤꯡꯅ ꯃꯈꯣꯏꯒꯤ ꯂꯝꯅꯤ ꯍꯥꯏꯅ ꯀ꯭ꯂꯦꯝ ꯇꯧꯔꯛꯂꯦ꯫ ꯊꯧꯑꯣꯡ ꯑꯁꯤ ꯈꯨꯜ ꯑꯅꯤ ꯑꯁꯤꯒꯤ ꯈꯨꯟꯖꯥꯁꯤꯡꯅ ꯌꯥꯕ ꯉꯝꯂꯣꯏ꯫ ꯃꯔꯝ ꯑꯁꯤꯅ ꯂꯩꯉꯥꯛꯅ ꯍꯤꯔꯝ ꯑꯁꯤꯗ ꯃꯤꯠꯌꯦꯡ ꯆꯪꯕꯤꯗꯨꯅ ꯄꯤꯈ꯭ꯔꯕ ꯇꯝꯄꯥꯛꯀꯤ ꯂꯝ ꯑꯁꯤꯗ ꯅꯣꯡꯃ ꯀꯥꯡꯗꯅ ꯃꯥꯡꯊꯔꯛꯂꯤꯕ ꯂꯝꯁꯤꯡ ꯑꯁꯤ ꯀꯟꯕꯤꯌꯨ꯫ ꯂꯣꯏꯅꯅ ꯆꯤꯡꯒꯤ ꯁꯨꯗ ꯂꯩꯕ ꯂꯥꯜꯍꯧꯂꯨꯞ ꯀꯌꯥꯅ ꯆꯤꯡꯒ ꯇꯥꯏꯅꯅ ꯂꯩꯕ ꯈꯨꯟꯖꯥꯁꯤꯡꯗ ꯉꯥꯏꯍꯥꯛ ꯂꯩꯇꯅ ꯀꯤꯍꯟ ꯈꯪꯍꯟꯕ ꯇꯧꯕ ꯑꯃꯗꯤ ꯂꯝ ꯂꯧꯁꯤꯟꯅꯅꯕ ꯍꯣꯠꯅꯔꯤꯕ ꯑꯁꯤꯁꯨ ꯂꯩꯉꯥꯛꯅ ꯃꯤꯠꯌꯦꯡ ꯆꯪꯕꯤꯌꯨ ꯍꯥꯏꯈꯤ꯫ ꯁꯣꯁꯤꯌꯦꯜ ꯃꯤꯗꯤꯌꯥꯗ ꯏ-ꯄꯥꯎ ꯁꯟꯗꯣꯔꯛꯄꯅ ꯋꯥꯊꯣꯛ ꯑꯣꯏꯔꯛꯂꯦ, ꯃꯤꯅꯤꯁꯇꯔ ꯔꯟꯖꯟ꯫ ꯁꯣꯁꯤꯌꯦꯜ ꯃꯤꯗꯤꯌꯥ ꯑꯁꯤ ꯃꯤꯄꯨꯝ ꯈꯨꯗꯤꯡꯃꯛꯅ ꯄꯥꯝꯅꯕ ꯍꯦꯟꯒꯠꯂꯛꯄꯒ ꯂꯣꯏꯅꯅ ꯁꯣꯁꯤꯌꯦꯜ ꯃꯤꯗꯤꯌꯥꯅ ꯏ-ꯄꯥꯎꯁꯤꯡꯁꯨ ꯀꯣꯟꯁꯤꯜꯂꯛꯄꯅ ꯋꯥꯊꯣꯛ ꯑꯣꯏꯔꯛꯂꯦ꯫ ꯃꯔꯝ ꯑꯁꯤꯅ ꯏ-ꯄꯥꯎꯒꯤ ꯃꯇꯥꯡꯗꯅ ꯀꯔꯝꯅ ꯄꯥꯎ ꯁꯟꯗꯣꯛꯀꯅꯤ ꯍꯥꯏꯕꯒꯤ ꯀꯥꯡꯂꯣꯟ ꯂꯩꯖꯕꯅ ꯐꯤꯕꯝ ꯑꯁꯤ ꯂꯥꯛꯁꯤꯟꯅꯅꯕꯒꯤꯗꯃꯛ ꯂꯣꯒꯤ ꯑꯣꯏꯕ ꯃꯤꯠꯌꯦꯡꯗ ꯇꯥꯟꯅꯗꯨꯅ ꯊꯝꯕꯒꯤ ꯃꯊꯧ ꯇꯥꯔꯛꯂꯦ ꯍꯥꯏꯅ ꯏꯟꯐꯣꯔꯃꯦꯁꯟ ꯃꯤꯅꯤꯁꯇꯔ ꯗꯣꯛꯇꯔ ꯁꯥꯄꯝ ꯔꯟꯖꯟꯅ ꯐꯣꯡꯗꯣꯛꯈ꯭ꯔꯦ꯫ ꯃꯔꯝ ꯑꯁꯤꯅ ꯁꯣꯁꯤꯌꯦꯜ ꯃꯤꯗꯤꯌꯥꯅ ꯇꯧꯒꯗꯕ ꯑꯃꯁꯨꯡ ꯇꯧꯔꯣꯏꯗꯕ ꯍꯥꯏꯕꯁꯤꯒꯤ ꯃꯇꯥꯡꯗ ꯆꯞ ꯆꯥꯕ ꯔꯨꯜꯁꯤꯡ ꯊꯝꯒꯗꯕꯅꯤ꯫ ꯃꯁꯤꯒꯤꯗꯃꯛꯁꯨ ꯈꯟꯅꯕ ꯍꯧꯔꯒꯅꯤ꯫ ꯁꯣꯁꯤꯌꯦꯜ ꯃꯤꯗꯤꯌꯥꯒꯤ ꯃꯅꯨꯡꯗ ꯌꯨꯇ꯭ꯌꯨꯕꯀꯤ ꯈꯨꯠꯊꯥꯡꯗ ꯏ-ꯄꯥꯎꯁꯤꯡ ꯄꯥꯛ ꯁꯟꯅ ꯄꯤꯕꯒꯤ ꯆꯠꯅꯕꯤꯁꯨ ꯂꯩꯔꯛꯂꯦ ꯍꯥꯏꯈꯤ꯫ ꯃꯔꯝ ꯑꯁꯤꯅ ꯀꯔꯤꯒꯨꯝꯕ ꯏ-ꯄꯥꯎ ꯑꯃ ꯃꯤꯌꯥꯝꯗ ꯃꯇꯧ ꯀꯔꯝꯅ ꯈꯪꯍꯟꯒꯅꯤ ꯍꯥꯏꯕꯁꯤꯒꯤ ꯃꯇꯥꯡꯗꯁꯨ ꯔꯨꯜ ꯂꯩꯒꯗꯕꯅꯤ꯫ ꯏꯟꯇꯔꯅꯦꯠ ꯀꯔꯝꯅ ꯁꯤꯖꯤꯟꯅꯒꯅꯤ ꯍꯥꯏꯕꯁꯤꯃꯁꯨ ꯃꯔꯨ ꯑꯣꯏ꯫ ꯑꯗꯨꯕꯨ ꯃꯅꯤꯄꯨꯔꯒꯤ ꯑꯣꯏꯅ ꯌꯦꯡꯂꯕꯗ ꯐꯖꯈ꯭ꯔꯕ ꯁ꯭ꯇꯦꯠ ꯑꯁꯤꯒꯤ ꯄꯨꯋꯥꯔꯤꯁꯤꯡ ꯃꯤꯌꯥꯝꯗ ꯎꯠꯇꯨꯅ ꯈꯪꯍꯟꯕꯒꯤ ꯊꯕꯛꯇꯤ ꯃꯊꯧ ꯇꯥꯏ꯫ ꯃꯅꯤꯄꯨꯔꯤ ꯂꯣꯟꯗ ꯈꯛꯇ ꯉꯥꯡꯅꯕ ꯅꯠꯇꯅ ꯁꯕꯇꯥꯏꯇꯜ ꯂꯧꯗꯨꯅ ꯃꯥꯂꯦꯝꯒꯤ ꯃꯤꯌꯥꯝꯗꯁꯨ ꯈꯪꯍꯟꯒꯗꯕꯅꯤ꯫ ꯃꯅꯤꯄꯨꯔꯒꯤ ꯄꯨꯋꯥꯔꯤꯗ ꯊꯣꯛꯈꯤꯕ ꯕ꯭ꯔꯤꯇꯤꯁ ꯑꯃꯁꯨꯡ ꯖꯄꯥꯟ ꯂꯥꯟꯒꯤ ꯃꯇꯝꯗ ꯃꯅꯤꯄꯨꯔꯒꯤ ꯃꯤꯌꯥꯝꯅ ꯀꯔꯤ ꯇꯧꯈꯤꯕꯒꯦ ꯍꯥꯏꯕꯗꯨ ꯈꯪꯕ ꯑꯍꯜ ꯂꯃꯟꯁꯤꯡ ꯍꯤꯡꯂꯝꯈꯤꯒꯅꯤ, ꯃꯈꯣꯏꯒ ꯋꯥꯔꯤ ꯁꯥꯕ ꯃꯊꯧ ꯇꯥꯏ ꯍꯥꯏꯈꯤ꯫ ꯂꯣꯏꯅꯅ ꯄꯨꯋꯥꯔꯤ ꯍꯥꯏꯕꯁꯤ ꯑꯐꯕ ꯑꯣꯏꯕ ꯌꯥꯏ, ꯐꯠꯇꯕ ꯑꯣꯏꯕ ꯌꯥꯏ, ꯑꯗꯨꯕꯨ ꯇꯨꯡꯒꯤ ꯑꯃꯗꯤ ꯇꯨꯔꯤꯖꯝꯒꯤ ꯂꯝꯗ ꯀꯥꯟꯅꯕ ꯄꯤꯕ ꯉꯥꯛꯇꯅꯤ꯫ ꯂꯝꯗꯝ ꯑꯃꯗ ꯃꯤ ꯂꯩꯔꯒꯗꯤ ꯑꯐꯕ ꯐꯠꯇꯕ ꯂꯩꯒꯅꯤ꯫ ꯃꯍꯧꯁꯥ ꯂꯥꯏꯔꯦꯝꯕꯤꯅ ꯐꯖꯕ ꯀꯌꯥ ꯄꯤꯕꯤꯔꯝꯂꯤꯕꯅꯤ꯫ ꯑꯐꯕ ꯑꯃꯁꯨꯡ ꯐꯖꯕꯁꯤꯡ ꯌꯣꯛꯈꯠꯅꯅꯕ ꯍꯣꯠꯅꯒꯗꯕꯅꯤ꯫ ꯃꯁꯤ ꯄꯨꯝꯅꯃꯛ ꯌꯨꯇ꯭ꯌꯨꯕ ꯁꯤꯖꯤꯟꯅꯔꯤꯕꯁꯤꯡꯅ ꯂꯧꯁꯤꯟꯕꯤꯌꯨ꯫ ꯃꯅꯤꯄꯨꯔꯒꯤ ꯐꯖꯈ꯭ꯔꯕ ꯀꯜꯆꯔꯒꯤ ꯃꯅꯨꯡ ꯆꯟꯅ ꯐꯨꯔꯨꯞ ꯐꯨꯔꯨꯞꯁꯤꯡꯒꯤ ꯂꯩꯔꯤꯕ ꯃꯁꯛꯁꯤꯡ ꯃꯥꯂꯦꯝꯒꯤ ꯃꯤꯌꯥꯝꯗ ꯈꯪꯍꯜꯂꯁꯤ ꯍꯥꯏꯈꯤ꯫ ꯋꯥꯐꯝ ꯑꯁꯤ RK production ꯐꯦꯃꯤꯂꯤꯅ ꯁꯤꯟꯗꯨꯅ ꯅꯤꯉꯣꯜ ꯆꯥꯛꯀꯧꯕ ꯍꯥꯏꯕ ꯊꯤꯝꯗ ꯈꯟꯒꯠꯈꯤꯕ ꯌꯨꯇ꯭ꯌꯨꯕꯇ ꯑꯞꯂꯣꯗ ꯇꯧꯅꯔꯛꯄ ꯁꯣꯔꯠ ꯐꯤꯂꯝꯁꯤꯡꯗꯒꯤ ꯈꯟꯒꯠꯂꯕꯁꯤꯡꯗ ꯃꯅꯥ ꯃꯊꯨꯝ ꯌꯦꯟꯊꯣꯛꯄꯒꯤ ꯊꯧꯔꯝꯗ ꯃꯤꯅꯤꯁꯇꯔꯅ ꯐꯣꯡꯗꯣꯛꯈꯤꯕꯅꯤ꯫ ꯄ꯭ꯔꯦꯁ ꯀ꯭ꯂꯕꯇ ꯄꯥꯡꯊꯣꯛꯄ ꯊꯧꯔꯝ ꯑꯁꯤꯗ ꯅꯤꯉꯣꯜ ꯂꯤꯄꯨꯟꯅ ꯋꯤꯅꯔ ꯑꯣꯏꯈꯤ, ꯑꯗꯨꯒ ꯑꯍꯥꯟꯕ ꯔꯅꯔꯁ ꯑꯞꯇ ꯃꯄꯥꯔꯤ ꯃꯃꯣꯝ ꯄ꯭ꯔꯗꯛꯁꯟꯒꯤ ꯈꯧꯔꯥꯡꯅ ꯉꯥꯏꯖꯔꯛꯄꯅ ꯐꯪꯈꯤ꯫ ꯁꯦꯀꯦꯟ ꯔꯅꯔꯁ ꯑꯞꯇꯅ ꯃꯌꯥꯡꯂꯝꯕ ꯐꯤꯂꯝ ꯄ꯭ꯔꯗꯛꯁꯟꯒꯤ ꯑꯩꯒꯤ ꯏꯄꯨꯔꯣꯏꯕꯗ ꯄꯤꯔꯒꯅꯤ ꯍꯥꯏꯕꯅ ꯐꯪꯈꯤ꯫ ꯑꯗꯨꯒ ꯑꯍꯨꯝꯁꯨꯕ ꯔꯅꯔꯁ ꯑꯞꯅ RK ꯅꯣꯃꯤꯇꯥ ꯐꯤꯂꯝ ꯄ꯭ꯔꯗꯛꯁꯟꯒꯤ ꯏꯃꯥꯅ ꯁꯣꯏꯗꯅ ꯄꯨꯒꯅꯤ ꯍꯥꯏꯕꯅ ꯐꯪꯂꯒ, ꯃꯔꯤꯁꯨꯕ ꯔꯅꯔꯁ ꯑꯞꯅ ꯊꯥꯏꯃꯩ ꯖꯦꯛꯁꯟꯒꯤ ꯂꯥꯞꯅꯔꯨꯔꯕ ꯅꯤꯉꯣꯜꯅ ꯐꯪꯈꯤ꯫ ꯊꯧꯔꯝ ꯑꯁꯤꯗ MLA Arun Kumar ꯑꯃꯁꯨꯡ MLA ꯅꯨꯔꯨꯜ ꯍꯁꯟ, ꯏꯝꯐꯥꯜ ꯋꯦꯁꯀꯤ ꯎꯄ ꯑꯙ꯭ꯌꯛꯁ ꯂꯥꯏꯁ꯭ꯔꯝ ꯕꯣꯕꯤ, ꯋꯥꯍꯦꯡꯕꯝ ꯏꯔꯤꯒꯦꯁꯟ ꯏꯟꯇꯔꯄ꯭ꯔꯥꯏꯖꯦꯁꯀꯤ W ꯖꯥꯗꯨꯃꯅꯤꯅ ꯑꯊꯣꯏꯕ ꯃꯤꯊꯨꯡꯂꯦꯟ ꯑꯣꯏꯔꯒ MD ꯃꯦꯗꯤꯂꯦꯟ ꯐꯥꯎꯟꯗꯦꯁꯟꯒꯤ ꯗꯣꯛꯇꯔ ꯃꯣꯏꯔꯥꯡꯊꯦꯝ ꯄꯤꯕ ꯔꯦꯜꯅ ꯊꯧꯔꯝ ꯃꯄꯨ ꯑꯣꯏꯈꯤ꯫ ꯎꯃꯪꯒꯤ ꯍꯥꯕꯨꯡ ꯑꯃꯗ ꯂꯣꯠꯇꯨꯅ ꯊꯝꯂꯝꯕ ꯕ꯭ꯔꯥꯎꯟ ꯁꯨꯒꯔ ꯕꯣꯔꯥ ꯑꯃ ꯐꯥꯒꯠꯈ꯭ꯔꯦ꯫ ꯁꯤꯡꯍꯠ ꯄꯨꯂꯤꯁꯀꯤ ꯇꯤꯝ ꯑꯃꯅ ꯆꯨꯔꯆꯥꯟꯄꯨꯔ ꯗꯤꯁꯇ꯭ꯔꯤꯛꯀꯤ ꯂꯥꯟꯆꯥꯈꯨꯜ ꯑꯦꯔꯤꯌꯥꯒꯤ ꯎꯃꯪꯒꯤ ꯍꯥꯕꯨꯡ ꯑꯃꯗ ꯕꯣꯔꯥ ꯈꯥꯎ ꯑꯃꯗ ꯍꯥꯞꯇꯨꯅ ꯂꯣꯠꯂꯒ ꯊꯝꯂꯝꯕ ꯕ꯭ꯔꯥꯎꯟ ꯁꯨꯒꯔ ꯀꯦꯖꯤ 2ꯔꯣꯝ ꯐꯥꯒꯠꯄ ꯉꯝꯈ꯭ꯔꯦ꯫ ꯄꯨꯂꯤꯁꯇꯒꯤ ꯐꯪꯕ ꯄꯥꯎ ꯑꯃꯒꯤ ꯃꯇꯨꯡ ꯏꯟꯅ ꯁꯤꯡꯍꯠ ꯄꯨꯂꯤꯁꯀꯤ ꯇꯤꯝꯅ ꯃꯃꯥꯡꯗ ꯕ꯭ꯔꯥꯎꯟ ꯁꯨꯒꯔ ꯀꯦꯖꯤ 3 ꯒ꯭ꯔꯥꯝ 568 ꯐꯥꯕꯒ ꯃꯔꯤ ꯂꯩꯅꯅ NDPS ꯑꯦꯛꯀꯤ ꯃꯈꯥꯗ ꯂꯧꯈꯠꯄ FIR ꯑꯃꯒꯤ ꯃꯈꯥ ꯇꯥꯅ ꯆꯠꯊꯔꯛꯄ ꯊꯤꯖꯤꯟ ꯍꯨꯝꯖꯤꯟꯕꯒꯤ ꯃꯅꯨꯡ ꯆꯟꯅ ꯊꯥ ꯑꯁꯤꯒꯤ 16ꯗ ꯄꯨꯂꯤꯁ ꯁ꯭ꯇꯦꯁꯟ ꯑꯁꯤꯒꯤ OC inspector ꯊꯥꯡꯀꯨ ꯇꯣꯟꯁꯤꯡꯅ ꯂꯨꯆꯤꯡꯕ ꯇꯤꯝ ꯑꯃꯅ ꯑꯀꯛꯅꯕ ꯄꯥꯎ ꯑꯃ ꯐꯪꯕꯗꯒꯤ ꯂꯥꯟꯆꯥ ꯈꯨꯜꯗ ꯊꯤꯕ ꯍꯨꯝꯕꯒꯤ ꯊꯕꯛ ꯆꯠꯊꯈꯤ꯫ ꯑꯣꯄꯔꯦꯁꯟ ꯑꯗꯨꯗ ꯈꯨꯜ ꯑꯗꯨꯒꯤ ꯎꯃꯪꯗ ꯂꯩꯕ ꯍꯥꯕꯨꯡ ꯑꯃꯗ ꯕꯣꯔꯥ ꯈꯥꯎꯗ ꯍꯥꯞꯇꯨꯅ ꯂꯣꯠꯂꯝꯕ ꯕ꯭ꯔꯥꯎꯟ ꯁꯨꯒꯔ ꯀꯦꯖꯤ 1ꯒ ꯒ꯭ꯔꯥꯝ 884 ꯐꯥꯒꯠꯄ ꯉꯝꯈꯤ꯫ ꯕ꯭ꯔꯥꯎꯟ ꯁꯨꯒꯔꯁꯤꯡ ꯑꯗꯨ ꯕꯣꯛꯁ 15ꯗ ꯍꯥꯞꯄ ꯁꯥꯄꯣꯟ ꯀꯦꯞ 165 ꯌꯥꯎꯔꯝꯈꯤꯕꯅꯤ꯫ ꯗ꯭ꯔꯒꯁꯤꯡ ꯑꯗꯨ ꯁꯕ ꯗꯤꯕꯤꯖꯅꯦꯜ ꯃꯦꯖꯤꯁꯇ꯭ꯔꯦꯠ ꯁꯤꯡꯍꯥꯠꯀꯤ ꯁꯤꯖ ꯇꯧꯈꯤ꯫ ꯃꯃꯥꯡꯗ ꯐꯥꯒꯠꯈꯤꯕ ꯕ꯭ꯔꯥꯎꯟ ꯁꯨꯒꯔ ꯀꯦꯖꯤ 3ꯒ ꯒ꯭ꯔꯥꯝ 568 ꯑꯗꯨ ꯌꯥꯎꯔꯒ ꯀꯦꯁ ꯑꯁꯤꯒ ꯃꯔꯤ ꯂꯩꯅꯅ ꯄꯨꯂꯤꯁ ꯇꯤꯝ ꯑꯁꯤꯅ ꯐꯥꯒꯠꯄ ꯕ꯭ꯔꯥꯎꯟ ꯁꯨꯒꯔ ꯄꯨꯟꯅ ꯀꯦꯖꯤ 5ꯒ ꯒ꯭ꯔꯥꯝ 448 ꯁꯨꯈ꯭ꯔꯦ꯫ ꯀꯦꯁ ꯑꯁꯤꯗ ꯆꯦꯟꯅꯔꯤꯕ ꯃꯤꯑꯣꯏꯁꯤꯡ ꯐꯥꯅꯅꯕ ꯄꯨꯂꯤꯁꯅ ꯑꯀꯟꯕ ꯃꯑꯣꯡꯗ ꯊꯤꯖꯤꯜꯂꯤ ꯍꯥꯏꯔꯤ꯫ ꯃꯈꯥ ꯇꯥꯔꯛꯄ ꯑꯇꯣꯞꯄ ꯏꯗꯤꯇꯣꯔꯤꯌꯦꯜꯒꯤ ꯀꯂꯝ ꯑꯃꯗ, ꯀꯇꯥꯔ ꯐꯤꯐꯥ ꯋꯥꯔꯜ ꯀꯞ꯫ ꯃꯥꯂꯦꯝ ꯐꯝꯕꯥꯛ ꯑꯁꯤꯗ ꯁꯥꯟꯅꯕ ꯃꯁꯥꯟꯅ ꯒꯦꯝ ꯃꯈꯜ ꯀꯌꯥ ꯂꯩꯔꯤ꯫ ꯍꯥꯏꯔꯤꯕ ꯃꯁꯥꯟꯅꯁꯤꯡ ꯑꯁꯤꯒꯤ ꯃꯅꯨꯡꯗ ꯃꯥꯂꯦꯝꯒꯤ ꯃꯤꯌꯥꯝꯅ ꯈ꯭ꯋꯥꯏꯗꯒꯤ ꯍꯦꯟꯅ ꯄꯥꯝꯅꯕ ꯃꯁꯥꯟꯅ ꯃꯈꯜ ꯈꯔꯁꯨ ꯂꯩꯔꯤ꯫ ꯃꯤꯌꯥꯝꯅ ꯄꯥꯝꯅꯕ ꯃꯁꯥꯟꯅ ꯑꯣꯏꯔꯛꯄ ꯍꯥꯏꯕꯁꯤꯁꯨ ꯃꯇꯝꯒꯤ ꯃꯇꯨꯡ ꯏꯟꯅ ꯑꯍꯣꯡꯕ ꯀꯌꯥ ꯂꯥꯛꯏ꯫ ꯃꯇꯝ ꯑꯃꯗ ꯃꯥꯂꯦꯝꯒꯤ ꯑꯣꯏꯅ ꯈ꯭ꯋꯥꯏꯗꯒꯤ ꯄꯥꯝꯅꯕ ꯃꯁꯥꯟꯅꯁꯤꯡꯒꯤ ꯃꯅꯨꯡꯗ ꯚꯣꯂꯤꯕꯣꯜ, ꯍꯣꯀꯤ, ꯕꯥꯁꯀꯦꯠꯕꯣꯜꯅꯆꯤꯡꯕ ꯃꯁꯥꯟꯅꯁꯤꯡꯗ ꯑꯣꯏꯔꯝꯕꯒꯤ ꯋꯥꯔꯤꯁꯤꯡ ꯂꯩꯔꯤ꯫ ꯍꯥꯏꯔꯤꯕ ꯃꯤꯌꯥꯝꯅ ꯄꯥꯝꯅꯕꯒꯤ ꯃꯀꯣꯛ ꯃꯊꯪ ꯑꯁꯤ ꯃꯇꯝꯒꯤ ꯃꯇꯨꯡ ꯏꯟꯅ ꯑꯍꯣꯡꯕꯁꯨ ꯂꯥꯛꯂꯤꯕꯅꯤ꯫ ꯑꯍꯣꯡꯕ ꯑꯁꯤꯒꯤ ꯃꯇꯨꯡ ꯏꯟꯅ ꯍꯧꯖꯤꯛꯁꯨ ꯂꯦꯞꯇꯅ ꯍꯣꯡꯂꯤꯕꯅꯤ꯫ ꯍꯧꯖꯤꯛ ꯍꯧꯖꯤꯛꯀꯤ ꯑꯣꯏꯅ ꯃꯥꯂꯦꯝꯒꯤ ꯑꯣꯏꯅ ꯃꯤꯌꯥꯝꯅ ꯈ꯭ꯋꯥꯏꯗꯒꯤ ꯄꯥꯝꯅꯕ ꯃꯁꯥꯟꯅꯁꯤꯡꯒꯤ ꯄꯔꯤꯡꯗ ꯐꯨꯠꯕꯣꯜ ꯍꯥꯏꯔꯤꯕ ꯃꯁꯥꯟꯅ ꯑꯁꯤꯅ ꯑꯣꯏꯔꯤ꯫ ꯍꯧꯖꯤꯛ ꯃꯥꯂꯦꯝꯒꯤ ꯑꯣꯏꯅ ꯂꯩꯔꯤꯕ ꯑꯄꯨꯟꯕ ꯃꯤꯁꯤꯡ ꯑꯁꯤ ꯆꯥꯎꯔꯥꯛꯅ ꯕꯤꯂꯤꯌꯟ 8 ꯂꯣꯝꯅꯤ ꯍꯥꯏꯅ ꯄꯥꯅꯔꯤꯕꯅꯤ꯫ ꯃꯁꯤꯒꯤ ꯃꯅꯨꯡꯗ ꯐꯨꯠꯕꯣꯜ ꯃꯁꯥꯟꯅꯒꯤ ꯐꯦꯟꯒꯤ ꯃꯁꯤꯡ ꯑꯁꯤꯅ ꯆꯥꯎꯔꯥꯛꯅ ꯕꯤꯂꯤꯌꯟ 3.5 ꯂꯣꯝꯅꯤ ꯍꯥꯏꯅꯁꯨ ꯑꯈꯪ ꯑꯍꯩ ꯀꯌꯥꯅ ꯐꯣꯡꯗꯣꯛꯅꯔꯤ꯫ ꯍꯥꯏꯔꯤꯕ ꯔꯦꯁꯤꯌꯣ ꯑꯁꯤ ꯌꯦꯡꯂꯨꯔꯒꯗꯤ ꯃꯥꯂꯦꯝꯒꯤ ꯂꯩꯔꯤꯕ ꯑꯄꯨꯟꯕ ꯃꯤꯁꯤꯡꯒꯤ ꯇꯪꯈꯥꯏ ꯑꯃꯔꯣꯝꯗ ꯐꯨꯠꯕꯣꯜ ꯍꯥꯏꯔꯤꯕ ꯃꯁꯥꯟꯅ ꯑꯁꯤꯒꯤ ꯐꯦꯟ ꯑꯣꯏꯔꯤ ꯍꯥꯏꯕꯅꯤ꯫ ꯍꯥꯏꯔꯤꯕ ꯄꯔꯤꯡ ꯑꯁꯤꯒꯤ ꯑꯅꯤꯁꯨꯕꯗ ꯂꯩꯔꯤꯕ ꯑꯁꯤꯅ ꯀ꯭ꯔꯤꯀꯦꯠ ꯍꯥꯏꯔꯤꯕ ꯃꯁꯥꯟꯅ ꯑꯁꯤꯅꯤ꯫ ꯃꯁꯥꯟꯅ ꯑꯁꯤꯒꯤ ꯐꯦꯟ ꯃꯁꯤꯡ ꯑꯁꯤꯅ ꯆꯥꯎꯔꯥꯛꯅ ꯕꯤꯂꯤꯌꯟ 2.5 ꯔꯣꯝꯅꯤ ꯍꯥꯏꯅꯁꯨ ꯃꯈꯥ ꯇꯥꯅ ꯔꯤꯄꯣꯔꯠ ꯇꯧꯔꯤ꯫ ꯑꯗꯨꯒ ꯑꯍꯨꯝꯁꯨꯕꯒꯤ ꯃꯐꯝꯗꯅ ꯑꯥꯏꯁ ꯍꯣꯀꯤ ꯍꯥꯏꯔꯤꯕ ꯃꯁꯥꯟꯅ ꯑꯁꯤꯅ ꯑꯣꯏꯔꯤ꯫ ꯍꯥꯏꯔꯤꯕ ꯃꯁꯥꯟꯅ ꯑꯁꯤꯒꯤ ꯐꯦꯟꯅ ꯃꯥꯂꯦꯝꯒꯤ ꯑꯣꯏꯅ ꯆꯥꯎꯔꯥꯛꯅ ꯕꯤꯂꯤꯌꯟ 2 ꯔꯣꯝ ꯂꯩ ꯍꯥꯏꯔꯤ꯫ ꯍꯧꯖꯤꯛ ꯃꯥꯂꯦꯝꯒꯤ ꯃꯤꯌꯥꯝꯅ ꯈ꯭ꯋꯥꯏꯗꯒꯤ ꯄꯥꯝꯅꯕ ꯐꯦꯟ ꯃꯁꯤꯡ ꯈ꯭ꯋꯥꯏꯗꯒꯤ ꯌꯥꯝꯕ ꯃꯁꯥꯟꯅ ꯑꯣꯏꯔꯤꯕ ꯐꯨꯠꯕꯣꯜ ꯍꯥꯏꯔꯤꯕ ꯃꯁꯥꯟꯅ ꯑꯁꯤ ꯐꯤꯜꯗ ꯃꯤꯑꯣꯏ 22ꯅ ꯁꯥꯟꯅꯕ ꯃꯁꯥꯟꯅ ꯑꯃꯅꯤ ꯍꯥꯏꯕꯁꯤꯗꯤ ꯄꯨꯝꯅꯃꯛꯅ ꯈꯪꯅꯔꯕ ꯋꯥꯐꯝꯅꯤ꯫ ꯍꯥꯏꯔꯤꯕ ꯃꯤꯑꯣꯏ 22 ꯑꯁꯤꯒꯤ ꯃꯅꯨꯡꯗ ꯃꯥꯌꯣꯛꯅꯕ ꯇꯤꯝ ꯑꯃꯃꯝꯗꯅ ꯃꯤꯑꯣꯏ 11, 11 ꯑꯣꯏꯔꯤꯕꯅꯤ꯫ ꯍꯥꯏꯔꯤꯕ ꯃꯤꯑꯣꯏ 11, 11 ꯑꯁꯤꯒꯤ ꯃꯅꯨꯡꯗ ꯃꯤꯑꯣꯏ ꯑꯃꯃꯝꯅ ꯒꯣꯜ ꯀꯤꯄꯔ ꯑꯣꯏꯒꯅꯤ꯫ ꯑꯗꯨꯒ ꯑꯇꯣꯞꯄ ꯁꯥꯟꯅꯔꯣꯏ 10 10ꯅ ꯕꯣꯜ ꯄꯥꯁ ꯇꯧꯅꯔꯗꯨꯅ ꯃꯥꯌꯣꯛꯅꯔꯤꯕ ꯇꯤꯝꯒꯤ ꯃꯥꯌꯣꯛꯇ ꯒꯣꯜ ꯆꯟꯅꯅꯕ ꯍꯣꯠꯅꯕꯅꯤ꯫ ꯑꯗꯨꯒ ꯒꯣꯜ ꯃꯁꯤꯡ ꯈ꯭ꯋꯥꯏꯗꯒꯤ ꯌꯥꯝꯅ ꯆꯟꯕ ꯇꯤꯝ ꯑꯗꯨꯅ ꯃꯥꯏ ꯄꯥꯛꯄ ꯍꯥꯏꯕꯗꯨ ꯑꯣꯏꯒꯗꯧꯔꯤꯕꯅꯤ꯫ ꯍꯥꯏꯔꯤꯕ ꯃꯁꯥꯟꯅ ꯑꯁꯤꯒꯤꯗꯃꯛ ꯇꯣꯔꯅꯥꯃꯦꯟ ꯑꯣꯏꯔꯤꯕ ꯋꯥꯔꯜ ꯀꯞ ꯑꯁꯤꯅ ꯍꯧꯖꯤꯛ ꯃꯥꯂꯦꯝꯒꯤ ꯑꯣꯏꯅ ꯃꯤꯌꯥꯝꯅ ꯈ꯭ꯋꯥꯏꯗꯒꯤ ꯄꯥꯝꯅꯕ, ꯈꯧꯔꯥꯡꯅ ꯉꯥꯏꯅꯕ ꯏꯚꯦꯟ ꯑꯃ ꯍꯥꯏꯕꯗꯨ ꯑꯣꯏꯔꯕꯅꯤ꯫ ꯀꯨꯝꯖꯥ 1930ꯗꯒꯤ ꯄꯥꯡꯊꯣꯛꯄ ꯍꯧꯔꯛꯈꯤꯕ ꯏꯚꯦꯟ ꯑꯁꯤ ꯆꯍꯤ 4-4 ꯂꯩꯔꯒ ꯄꯥꯡꯊꯣꯛꯇꯨꯅ ꯂꯥꯛꯂꯤꯕꯅꯤ꯫ ꯑꯗꯨꯕꯨ ꯀꯨꯝꯖꯥ 1942 ꯑꯃꯁꯨꯡ ꯀꯨꯝꯖꯥ 1946ꯇꯗꯤ ꯃꯥꯂꯦꯝꯒꯤ ꯑꯅꯤꯁꯨꯕ ꯂꯥꯟꯖꯥꯎꯅ ꯃꯔꯝ ꯑꯣꯏꯔꯗꯨꯅ ꯄꯥꯡꯊꯣꯛꯈꯤꯗꯦ꯫ ꯑꯗꯨꯒ ꯀꯨꯝꯖꯥ 1950ꯗꯒꯤꯗꯤ ꯂꯦꯞꯄ ꯂꯩꯇꯅ ꯄꯥꯡꯊꯣꯛꯇꯨꯅ ꯂꯥꯛꯄꯅ ꯍꯧꯖꯤꯛ ꯐꯥꯎꯕꯗ ꯏꯚꯦꯟ ꯑꯁꯤ 21ꯔꯛ ꯄꯥꯡꯊꯣꯛꯈ꯭ꯔꯦ꯫ ꯏꯚꯦꯟ ꯑꯁꯤꯒꯤ 22ꯁꯨꯕ ꯏꯗꯤꯁꯟꯅ ꯆꯠꯂꯤꯕ ꯆꯍꯤ ꯑꯁꯤꯒꯤ ꯍꯧꯖꯤꯛ ꯅꯕꯦꯝꯕꯔ ꯊꯥ ꯑꯁꯤꯃꯒꯤ ꯇꯥꯡ 20ꯗꯒꯤ ꯍꯧꯒꯗꯧꯔꯤꯕꯅꯤ꯫ ꯍꯟꯗꯛꯀꯤ 22ꯁꯨꯕ ꯏꯗꯤꯁꯟ ꯑꯁꯤꯒꯤ ꯍꯣꯁꯅ ꯀꯇꯥꯔꯅ ꯑꯣꯏꯔꯤꯕꯅꯤ꯫ ꯃꯥꯂꯦꯝꯒꯤ ꯑꯣꯏꯅ ꯃꯤꯌꯥꯝꯅ ꯈ꯭ꯋꯥꯏꯗꯒꯤ ꯄꯥꯝꯅꯕ ꯁ꯭ꯄꯣꯔꯠꯁꯀꯤ ꯏꯚꯦꯟ ꯑꯣꯏꯔꯤꯕ ꯐꯨꯠꯕꯣꯜ ꯋꯥꯔꯜ ꯀꯞ 2022ꯒꯤ ꯅꯕꯦꯝꯕꯔ 20ꯗ ꯁꯥꯟꯅꯒꯗꯧꯔꯤꯕ ꯑꯍꯥꯟꯕ ꯃꯦꯆ ꯑꯁꯤ ꯏꯟꯗꯤꯌꯥꯒꯤ ꯃꯇꯝꯗ ꯅꯨꯃꯤꯗꯥꯡꯒꯤ ꯄꯨꯡ 9:30ꯗꯒꯤ ꯍꯧꯒꯗꯧꯔꯤꯕꯅꯤ꯫ ꯐꯤꯐꯥ ꯋꯥꯔꯜ ꯀꯞ ꯑꯁꯤꯒꯤꯗꯃꯛ ꯃꯥꯂꯦꯝꯒꯤ ꯂꯩꯕꯥꯛ ꯀꯌꯥꯅ ꯇꯧꯅꯕꯒꯨꯝ ꯑꯩꯈꯣꯏꯒꯤ ꯁ꯭ꯇꯦꯠ ꯃꯅꯤꯄꯨꯔ ꯑꯁꯤꯗꯁꯨ ꯊꯧꯔꯥꯡ ꯀꯌꯥ ꯑꯃ ꯇꯧꯅꯕꯒꯤ ꯄꯥꯎ ꯃꯥꯏꯀꯩ ꯀꯌꯥꯗꯒꯤ ꯇꯥꯔꯤꯕꯅꯤ꯫ ꯃꯄꯨꯡ ꯑꯣꯏꯅ ꯏꯚꯦꯟ ꯑꯁꯤꯒꯤ ꯃꯥꯡ ꯑꯣꯏꯅꯅ ꯏꯂꯦꯛꯇ꯭ꯔꯤꯛꯀꯤ ꯃꯇꯥꯡꯗ ꯄ꯭ꯔꯣꯕ꯭ꯂꯦꯝ ꯊꯣꯛꯇꯅꯕꯒꯤꯗꯃꯛ ꯂꯝꯇꯨ ꯁꯦꯡꯂꯕ, ꯖꯪꯒꯜ ꯀꯇꯤꯡ ꯇꯧꯕ ꯐꯥꯎꯕ ꯂꯣꯏꯈ꯭ꯔꯦ꯫ ꯃꯁꯤꯒ ꯃꯇꯨꯡ ꯇꯥꯔꯛꯄꯗ ꯑꯇꯩ ꯂꯧꯈꯠꯄ ꯌꯥꯕ ꯀꯌꯥ ꯑꯃ ꯂꯧꯈꯠꯅꯔꯦ꯫ ꯏꯃꯨꯡ ꯀꯌꯥꯅꯁꯨ ꯃꯈꯣꯏ ꯃꯈꯣꯏꯒꯤ ꯌꯨꯝꯗ ꯄꯨꯁꯤꯜꯂꯕꯁꯨ ꯀꯨꯏꯅ ꯔꯤꯅ꯭ꯌꯨ ꯇꯧꯅꯔꯨꯗ꯭ꯔꯕ ꯀꯦꯕꯜ ꯅꯦꯠꯋꯥꯔꯀꯤꯡ ꯔꯤꯅ꯭ꯌꯨ ꯇꯧꯅꯕ, ꯇꯤꯚꯤ ꯑꯅꯧꯕ ꯂꯩꯁꯤꯟꯅꯕ ꯀꯌꯥ ꯑꯃꯁꯨ ꯇꯧꯅꯔꯤꯕꯅꯤ꯫ ꯑꯁꯨꯝꯅ ꯇꯧꯅꯔꯤꯕ ꯑꯁꯤ ꯀꯔꯤꯒꯤꯗꯃꯛꯇꯅꯣ ꯍꯥꯏꯔꯕꯗꯤ, ꯍꯥꯏꯔꯤꯕ ꯃꯁꯥꯟꯅ ꯑꯁꯤꯗ ꯀ꯭ꯔꯦꯖꯤ ꯑꯣꯏꯕꯒꯤꯅꯤ꯫ ꯑꯗꯨꯒ ꯍꯟꯗꯛꯀꯤ ꯋꯥꯔꯜ ꯀꯞ ꯑꯁꯤꯅ ꯍꯧꯖꯤꯛꯀꯤ ꯑꯣꯏꯅ ꯃꯥꯂꯦꯝꯒꯤ ꯃꯤꯌꯥꯝꯅ ꯈ꯭ꯋꯥꯏꯗꯒꯤ ꯄꯥꯝꯅꯕ ꯐꯨꯠꯕꯣꯜꯒꯤ ꯁꯥꯟꯅꯔꯣꯏ ꯑꯣꯏꯔꯤꯕ ꯑꯥꯔꯖꯦꯟꯇꯤꯅꯥꯒꯤ ꯂꯤꯑꯣꯅꯦꯜ ꯃꯦꯁꯤ ꯑꯃꯁꯨꯡ ꯄꯣꯔꯇꯨꯒꯥꯜꯒꯤ ꯈ꯭ꯔꯤꯁꯇꯤꯌꯥꯅꯣ ꯔꯣꯅꯥꯜꯗꯣꯒꯤ ꯑꯔꯣꯏꯕ ꯀꯞ ꯑꯣꯏꯒꯗꯧꯔꯤꯕꯅꯤ꯫ ꯃꯔꯝ ꯑꯁꯤꯅ ꯃꯥꯂꯦꯝ ꯁꯤꯟꯕ ꯊꯨꯡꯅ ꯂꯩꯔꯤꯕ ꯁꯥꯟꯅꯔꯣꯏ ꯑꯅꯤ ꯑꯁꯤꯒꯤ ꯐꯦꯟꯁꯤꯡꯒ ꯃꯈꯣꯏ ꯃꯈꯣꯏꯒꯤ ꯇꯣꯉꯥꯟ ꯇꯣꯉꯥꯟꯕ ꯁꯦꯂꯦꯕ꯭ꯔꯦꯁꯟ ꯀꯌꯥ ꯑꯃꯁꯨ ꯂꯦꯞꯄ ꯂꯩꯇꯅ ꯇꯧꯅꯔꯤ꯫ ꯍꯣꯏ, ꯑꯇꯣꯞꯄ ꯁꯥꯟꯅꯔꯣꯏꯁꯤꯡꯒꯤꯁꯨ ꯇꯧꯗꯦ ꯍꯥꯏꯕꯗꯤ ꯅꯠꯇꯦ, ꯑꯗꯨꯕꯨ ꯍꯥꯏꯔꯤꯕ ꯁꯥꯟꯅꯔꯣꯏ ꯑꯅꯤ ꯑꯁꯤꯒꯤꯅ ꯇꯧꯅꯔꯤꯕ ꯃꯌꯥꯝꯗꯒꯤ ꯀꯥ ꯍꯦꯟꯅ ꯍꯦꯟꯕꯗꯨꯒꯤ ꯄꯟꯖꯕꯅꯤ꯫ ꯑꯩꯈꯣꯏꯒꯤ ꯁ꯭ꯇꯦꯠ ꯃꯅꯤꯄꯨꯔꯗꯁꯨ ꯃꯦꯁꯤꯒꯤ ꯐꯦꯟꯁꯤꯡ ꯑꯃꯁꯨꯡ ꯔꯣꯅꯥꯜꯗꯣꯒꯤ ꯐꯦꯟꯁꯤꯡ ꯄꯨꯜꯂ ꯄꯨꯜꯂꯗꯨꯅ ꯁꯦꯂꯦꯕ꯭ꯔꯦꯁꯟ ꯇꯧꯅꯈꯤꯕ ꯐꯥꯎꯕ ꯌꯥꯎꯈ꯭ꯔꯕꯅꯤ꯫ ꯑꯁꯨꯝꯅ ꯇꯧꯅꯔꯤꯕ ꯑꯁꯤꯒꯤ ꯃꯔꯝ ꯑꯁꯤ ꯃꯊꯛꯇꯁꯨ ꯊꯝꯖꯈ꯭ꯔꯦ꯫ ꯃꯁꯥꯟꯅ ꯑꯁꯤ ꯍꯧꯖꯤꯛ ꯃꯥꯂꯦꯝꯒꯤ ꯑꯣꯏꯅ ꯂꯩꯔꯤꯕ ꯃꯁꯥꯟꯅꯁꯤꯡꯒꯤ ꯃꯔꯛꯇ ꯃꯤꯌꯥꯝꯅ ꯈ꯭ꯋꯥꯏꯗꯒꯤ ꯄꯥꯝꯅꯕ ꯑꯃꯗꯤ ꯃꯁꯥꯟꯅ ꯑꯁꯤꯗ ꯀ꯭ꯔꯦꯖꯤ ꯑꯣꯏꯕꯒꯤ ꯆꯥꯡ ꯋꯥꯡꯈꯠꯂꯛꯄꯗꯒꯤꯅꯤ ꯍꯥꯏꯅ꯫ ꯐꯨꯠꯕꯣꯜ ꯍꯥꯏꯔꯤꯕ ꯃꯁꯥꯟꯅ ꯑꯁꯤ ꯄꯜꯂꯛꯄ ꯃꯇꯝꯗ ꯑꯩꯈꯣꯏꯅ ꯀꯥꯎꯊꯣꯛꯄ ꯁꯨꯡꯌꯥ ꯌꯥꯔꯔꯣꯏꯗꯕ ꯁꯥꯟꯅꯔꯣꯏ ꯀꯌꯥ ꯑꯃꯁꯨ ꯂꯩꯔꯤ꯫ ꯃꯈꯣꯏ ꯃꯌꯥꯝꯒꯤ ꯃꯔꯛꯇꯒꯤ ꯈꯔꯗꯪ ꯄꯜꯂꯕꯗ ꯄꯦꯂꯦ, ꯒꯥꯔꯤꯟꯆꯥ, ꯕꯣꯕꯤ ꯃꯨꯔꯦ, ꯐ꯭ꯔꯥꯟꯖ ꯕꯦꯀꯦꯟꯕꯣ, ꯃꯥꯔꯤꯑꯣ ꯀꯦꯝꯄꯦꯁ, ꯄꯥꯎꯂꯣ ꯔꯣꯁꯤ, ꯃꯥꯔꯥꯗꯣꯅꯥ, ꯂꯣꯊꯔ ꯃꯦꯊꯤꯌꯨ, ꯔꯣꯃꯥꯔꯤꯑꯣ, ꯕꯦꯕꯦꯇꯣ, ꯖꯤꯅꯦꯗꯤꯟ ꯖꯤꯗꯥꯟ, ꯔꯣꯅꯥꯜꯗꯣ, ꯔꯣꯅꯥꯜꯗꯤꯅꯣ, ꯔꯣꯕꯥꯔꯇꯣ ꯀꯥꯔꯂꯣꯁꯅꯆꯤꯡꯕꯅꯤ꯫ ꯃꯁꯤꯒꯤ ꯃꯊꯛꯇ ꯁ꯭ꯄꯦꯟ ꯑꯃꯁꯨꯡ ꯁꯥꯎꯊ ꯑꯐ꯭ꯔꯤꯀꯥꯒꯤ ꯇꯤꯀꯤ ꯇꯥꯀꯥ ꯁ꯭ꯇꯥꯏꯜ ꯀꯨꯝꯖꯥ 2014ꯗ ꯖꯔꯃꯟꯒꯤ ꯕꯥꯁꯇꯤꯌꯥꯟꯅ ꯍꯧꯗꯣꯛꯈꯤꯕ ꯇꯤꯝꯃꯦꯠꯀꯤ ꯑꯟꯗꯔꯁꯇꯦꯟꯗꯤꯡ, ꯐ꯭ꯔꯥꯟꯁꯀꯤ ꯑꯦꯝꯕꯥꯄꯦꯅ ꯎꯠꯈꯤꯕ ꯄꯔꯐꯣꯔꯃꯦꯟꯁꯅꯆꯤꯡꯕ ꯀꯌꯥ ꯀꯌꯥꯅꯤ꯫ ꯑꯗꯨꯒ ꯀꯇꯥꯔ ꯐꯤꯐꯥ ꯋꯥꯔꯜ ꯀꯞ ꯑꯁꯤꯒꯤꯗ ꯄꯨꯟꯅ ꯁꯔꯨꯛ ꯌꯥꯒꯗꯧꯔꯤꯕ ꯀꯟꯇ꯭ꯔꯤ ꯇꯤꯝ 32ꯅꯤ꯫ ꯍꯥꯏꯔꯤꯕ ꯀꯟꯇ꯭ꯔꯤ 32 ꯑꯁꯤꯒꯤ ꯃꯅꯨꯡꯗ ꯃꯤꯌꯥꯝꯅ ꯍꯟꯗꯛꯀꯤ ꯀꯞ ꯑꯁꯤꯒꯤ ꯃꯄꯨ ꯑꯣꯏꯒꯅꯤ ꯍꯥꯏꯅ ꯄꯥꯅꯔꯤꯕ ꯂꯩꯕꯥꯛꯁꯤꯡꯒꯤ ꯃꯅꯨꯡꯗ ꯃꯃꯥꯡꯊꯛꯇ ꯀꯞ ꯑꯁꯤꯒꯤ ꯃꯄꯨ ꯃꯉꯥꯔꯛ ꯑꯣꯏꯔꯗꯨꯅ ꯍꯧꯖꯤꯛ ꯐꯥꯎꯕ ꯀꯞ ꯑꯁꯤꯒꯤ ꯃꯄꯨ ꯈ꯭ꯋꯥꯏꯗꯒꯤ ꯌꯥꯝꯅ ꯑꯣꯏꯕ ꯉꯝꯈ꯭ꯔꯕ ꯕ꯭ꯔꯥꯖꯤꯜꯅ ꯈ꯭ꯋꯥꯏꯗꯒꯤ ꯃꯥꯡꯖꯤꯜ ꯊꯥꯅ ꯂꯩꯔꯤꯕꯅꯤ꯫ ꯑꯗꯨꯕꯨ ꯅꯥꯀꯜ ꯑꯃꯔꯣꯝꯗꯅ ꯃꯥꯂꯦꯝꯒꯤ ꯃꯤꯌꯥꯝꯅ ꯍꯧꯖꯤꯛ ꯈ꯭ꯋꯥꯏꯗꯒꯤ ꯄꯥꯝꯅꯕ ꯐꯨꯠꯕꯣꯜꯒꯤ ꯁꯥꯟꯅꯔꯣꯏ ꯑꯣꯏꯔꯤꯕ ꯃꯦꯁꯤ ꯑꯃꯁꯨꯡ ꯔꯣꯅꯥꯜꯗꯣꯒꯤ ꯐꯦꯟꯁꯤꯡꯅꯁꯨ ꯃꯦꯁꯤꯒꯤ ꯂꯩꯕꯥꯛ ꯑꯥꯔꯖꯦꯟꯇꯤꯅꯥꯅ ꯂꯧꯒꯅꯤ ꯍꯥꯏꯅ ꯄꯥꯅꯔꯤ꯫ ꯑꯗꯨꯒ ꯔꯣꯅꯥꯜꯗꯣꯒꯤ ꯐꯦꯟꯁꯤꯡꯅꯁꯨ ꯄꯣꯔꯇꯨꯒꯥꯜꯅ ꯀꯞ ꯑꯁꯤꯒꯤ ꯃꯄꯨ ꯑꯣꯏꯍꯟꯅꯤꯡꯕꯒꯤ ꯃꯣꯠ ꯊꯝꯅꯔꯤꯕꯅꯤ꯫ ꯑꯗꯨꯕꯨ ꯁꯥꯟꯅꯕ ꯍꯥꯏꯕꯁꯤꯗꯤ ꯀꯅꯥꯅ ꯃꯥꯏ ꯄꯥꯛꯀꯅꯤ ꯍꯥꯏꯅ ꯍꯦꯛꯇꯃꯛ ꯂꯦꯞꯊꯣꯛꯄ ꯌꯥꯕ ꯉꯝꯕꯗꯤ ꯅꯠꯇꯦ꯫ ꯀꯨꯝꯖꯥ 2014ꯗ ꯕ꯭ꯔꯥꯖꯤꯜꯗ ꯄꯥꯡꯊꯣꯛꯈꯤꯕ ꯀꯞ ꯑꯁꯤꯒꯤ ꯏꯗꯤꯁꯟꯗ ꯌꯨꯝꯕꯨ ꯑꯣꯏꯔꯤꯕ ꯕ꯭ꯔꯥꯖꯤꯜꯕꯨ ꯖꯔꯃꯅꯤꯅ ꯁꯦꯃꯤ ꯐꯥꯏꯅꯦꯜꯗ ꯒꯣꯜ 7-1ꯗ ꯃꯥꯏꯊꯤꯕ ꯄꯤꯔꯝꯈꯤꯕ ꯑꯗꯨꯕꯨ ꯀꯅꯥꯅ ꯑꯁꯨꯝꯅ ꯑꯣꯏꯔꯛꯀꯅꯤ ꯍꯥꯏꯅ ꯊꯥꯖꯅꯈꯤꯕꯒꯦ? ꯖꯔꯃꯅꯤꯒꯤ ꯁꯥꯟꯅꯔꯣꯏꯁꯤꯡꯅ ꯐꯥꯎꯕ ꯇꯥꯏꯕꯪꯗꯗꯤ ꯂꯥꯏꯔꯗꯅ ꯃꯪꯗ ꯐꯥꯎꯕ ꯈꯛ ꯈꯜꯂꯝꯂꯣꯏ꯫ ꯑꯗꯨꯕꯨ ꯁꯦꯃꯤ ꯐꯥꯏꯅꯦꯜꯒꯤ ꯃꯦꯆꯇ ꯕ꯭ꯔꯥꯖꯤꯜꯒꯤ ꯂꯩꯃꯥꯏꯊꯛꯇ ꯌꯥꯝꯅ ꯂꯥꯛꯆꯅ ꯃꯥꯏꯊꯤꯕ ꯄꯤꯔꯝꯈ꯭ꯔꯤꯕꯅꯤ꯫ ꯃꯔꯝ ꯑꯁꯤꯅ ꯁꯥꯟꯅꯕ ꯍꯥꯏꯕꯁꯤꯗꯗꯤ ꯑꯣꯏꯔꯛꯀꯅꯤ ꯍꯥꯏꯅ ꯈꯜꯂꯝꯕ ꯀꯌꯥ ꯑꯗꯨꯗꯒꯤ ꯈꯜꯂꯝꯗꯕ ꯀꯌꯥ ꯑꯗꯨꯅ ꯑꯣꯟꯈꯠꯂꯛꯄ ꯀꯌꯥ ꯑꯃꯁꯨ ꯍꯦꯛ ꯍꯦꯛ ꯊꯣꯛꯇꯨꯅꯁꯨ ꯂꯥꯛꯂꯤꯕꯅꯤ꯫ ꯃꯁꯤꯗꯤ ꯄꯨꯝꯅꯃꯛꯅ ꯍꯦꯟꯅ ꯈꯪꯅꯔꯕꯅꯤ꯫ ꯑꯗꯨꯕꯨ ꯃꯥꯂꯦꯝꯒꯤ ꯃꯤꯌꯥꯝꯅ ꯈꯧꯔꯥꯡꯅ ꯉꯥꯏꯅꯔꯗꯨꯅ ꯂꯥꯛꯂꯤꯕ ꯀꯇꯥꯔ ꯐꯤꯐꯥ ꯋꯥꯔꯜ ꯀꯞ 2022 ꯂꯥꯛꯂꯤꯕ ꯅꯕꯦꯝꯕꯔ 20ꯗꯒꯤ ꯁꯨꯡꯁꯣꯏ ꯁꯣꯏꯗꯅ ꯍꯧꯔꯒꯅꯤ꯫ ꯃꯤꯌꯥꯝ ꯄꯨꯝꯅꯃꯛ ꯏꯚꯦꯟꯠ ꯑꯁꯤꯕꯨ ꯍꯔꯥꯎ ꯇꯌꯥꯝꯅ ꯑꯣꯛꯃꯤꯟꯅꯔꯁꯤ꯫ ꯃꯈꯥ ꯇꯥꯔꯛꯄ ꯑꯇꯣꯞꯄ ꯄꯥꯎꯗ, ꯁꯨꯗꯥꯟꯒꯤ ꯗꯥꯔꯐꯨꯔꯗ ꯇ꯭ꯔꯥꯏꯕꯦꯜꯁꯤꯡ ꯈꯨꯠꯊꯣꯛꯅꯕꯗ ꯃꯤꯑꯣꯏ 48 ꯁꯤꯈ꯭ꯔꯦ꯫ ꯁꯨꯗꯥꯟꯒꯤ ꯏꯔꯥꯡ ꯀꯟꯕ ꯗꯥꯔꯐꯨꯔ ꯔꯤꯖꯟꯗ ꯇ꯭ꯔꯥꯏꯕꯦꯜꯁꯤꯡ ꯈꯨꯠꯊꯣꯛꯅꯕꯗ ꯃꯃꯥꯡ ꯆꯌꯣꯜꯗ ꯌꯥꯝꯗ꯭ꯔꯕꯗ ꯃꯤꯑꯣꯏ 48 ꯁꯤꯈ꯭ꯔꯦ ꯍꯥꯏꯅ ꯌꯨꯝꯁꯀꯩꯁ ꯅꯨꯃꯤꯠꯇ ꯔꯤꯐ꯭ꯌꯨꯖꯤ ꯑꯣꯐꯤꯁꯤꯌꯦꯜ ꯑꯃꯅ ꯐꯣꯡꯗꯣꯛꯈ꯭ꯔꯦ꯫ ꯗꯥꯔꯐꯨꯔꯗ ꯇ꯭ꯔꯥꯏꯕꯦꯜꯁꯤꯡꯒꯤ ꯃꯔꯛꯇ ꯈꯨꯠꯊꯣꯛꯅꯕ ꯑꯥꯒꯁ ꯊꯥꯗ ꯏꯍꯥꯟ ꯍꯥꯟꯅ ꯊꯣꯛꯈꯤ꯫ ꯍꯧꯈꯤꯕ ꯊꯥ ꯈꯔ ꯑꯁꯤꯗ ꯁꯨꯗꯥꯟꯒꯤ ꯈꯥ ꯊꯪꯕ ꯁꯔꯨꯛꯇ ꯂꯩꯕ ꯅꯥꯏꯜ ꯄ꯭ꯔꯣꯚꯤꯟꯁꯇ ꯇ꯭ꯔꯥꯏꯕꯦꯜꯁꯤꯡ ꯈꯨꯠꯊꯣꯛꯅꯕꯗ ꯃꯤꯑꯣꯏ 350 ꯍꯦꯟꯅ ꯁꯤꯈꯤ꯫ ꯃꯤꯁꯦꯒꯤꯌꯥ ꯑꯃꯁꯨꯡ ꯔꯦꯖꯩꯒꯥ ꯇ꯭ꯔꯥꯏꯕꯁꯤꯡꯒꯤ ꯃꯔꯛꯇ ꯈꯨꯠꯊꯣꯛꯅꯕꯒꯤ ꯊꯧꯗꯣꯛꯁꯤꯡ ꯌꯨꯝꯁꯀꯩꯁ ꯅꯨꯃꯤꯠ ꯅꯨꯃꯤꯗꯥꯡꯗ ꯁꯦꯟꯇ꯭ꯔꯦꯜ ꯗꯥꯔꯐꯣꯔꯒꯤ ꯖꯨꯖꯨꯃꯥ ꯈꯨꯟ ꯃꯅꯥꯛꯇ ꯊꯣꯛꯈꯤ꯫ ꯅꯣꯡꯃꯩ ꯄꯥꯏꯕꯁꯤꯡꯅ ꯄꯣꯠꯆꯩ ꯃꯨꯟꯕꯒꯤ ꯊꯧꯗꯣꯛ ꯑꯃꯒꯤ ꯃꯇꯨꯡꯗ ꯈꯨꯗꯣꯡꯅꯕꯒꯤ ꯊꯧꯗꯣꯛꯁꯤꯡ ꯑꯗꯨ ꯊꯣꯛꯈꯤ ꯍꯥꯏꯅ UN Office for Coordination of Humanitarian Affairs, OCHAꯅ ꯍꯥꯏꯈꯤ꯫ ꯊꯥꯡꯖ ꯅꯨꯃꯤꯠꯇ ꯈꯠꯅꯕ ꯈꯥꯝꯅꯕ ꯍꯣꯠꯅꯕ ꯃꯤꯌꯥꯝ ꯃꯔꯛꯇ ꯅꯣꯡꯃꯩ ꯄꯥꯏꯕ ꯁꯛꯈꯪꯗꯕꯁꯤꯡꯅ ꯅꯣꯡꯃꯩ ꯀꯥꯞꯁꯤꯟꯕꯗ ꯃꯤꯑꯣꯏ 24 ꯁꯤꯈꯤ ꯍꯥꯏꯅ OCHAꯅ ꯍꯥꯏꯈꯤ꯫ ꯗꯥꯔꯐꯨꯔꯗ ꯔꯤꯐ꯭ꯌꯨꯖꯤ ꯀꯦꯝꯞꯁꯤꯡ ꯆꯂꯥꯏꯕꯗ ꯃꯇꯦꯡ ꯄꯥꯡꯕ ꯂꯣꯀꯦꯜ ꯑꯣꯔꯒꯅꯥꯏꯖꯦꯁꯟ ꯑꯃꯒꯤ ꯁ꯭ꯄꯣꯛꯁꯃꯦꯟ ꯑꯗꯝ ꯔꯤꯒꯦꯜꯅ ꯑꯦꯁꯣꯁꯤꯌꯦꯇꯦꯗ ꯄ꯭ꯔꯦꯁꯇ ꯐꯣꯡꯗꯣꯛꯈꯤꯕꯒꯤ ꯃꯇꯨꯡ ꯏꯟꯅ, ꯃꯃꯥꯡ ꯆꯌꯣꯜꯗ ꯊꯣꯛꯈꯤꯕ ꯈꯨꯠꯊꯣꯛꯅꯕꯒꯤ ꯊꯧꯗꯣꯛꯁꯤꯡꯗ ꯁꯤꯈꯤꯕ ꯃꯤ ꯃꯁꯤꯡ ꯍꯦꯟꯒꯠꯂꯛꯄ ꯌꯥꯏ ꯍꯥꯏꯔꯤ꯫ ꯁꯨꯗꯥꯟꯒꯤ ꯈꯥ ꯑꯃꯁꯨꯡ ꯅꯣꯡꯆꯨꯞ ꯊꯪꯕ ꯁꯔꯨꯛꯇ ꯍꯤꯡꯁꯥꯒꯤ ꯊꯧꯗꯣꯛ ꯍꯦꯟꯒꯠꯂꯛꯂꯤꯉꯩ ꯃꯔꯛ ꯑꯁꯤꯗ ꯄ꯭ꯔꯣ ꯗꯦꯃꯣꯀ꯭ꯔꯦꯁꯤ ꯃꯨꯚꯃꯦꯟꯠꯀꯤ ꯃꯔꯨꯑꯣꯏꯕ ꯐꯦꯛꯁꯟꯁꯤꯡꯅ ꯂꯩꯕꯥꯛ ꯑꯁꯤꯒꯤ ꯗꯦꯃꯣꯀ꯭ꯔꯦꯇꯤꯛ ꯇ꯭ꯔꯥꯟꯁꯤꯁꯟ ꯍꯦꯟꯒꯠꯍꯟꯅꯕ ꯃꯥꯂꯦꯝꯒꯤ ꯂꯩꯕꯥꯛꯁꯤꯡꯒꯤ ꯃꯇꯦꯡꯅ ꯍꯣꯠꯅꯔꯤ꯫ ꯔꯣꯅꯥꯜꯗꯣ ꯅꯥꯏꯖꯦꯔꯤꯌꯥꯒ ꯁꯥꯟꯅꯒꯗꯕ ꯋꯥꯔꯝ ꯑꯞ ꯃꯦꯆꯇ ꯌꯥꯎꯔꯔꯣꯏ꯫ ꯄꯣꯔꯇꯨꯒꯜꯒꯤ ꯁ꯭ꯇꯥꯔ ꯈ꯭ꯔꯤꯁꯇꯤꯌꯥꯅꯣ ꯔꯣꯅꯥꯜꯗꯣ ꯃꯕꯨꯛ ꯅꯨꯡꯉꯥꯏꯇꯕꯗꯒꯤ ꯃꯈꯣꯏꯅ ꯁꯒꯣꯜꯁꯦꯟ ꯅꯨꯃꯤꯠ ꯅꯥꯏꯖꯦꯔꯤꯌꯥꯒ ꯁꯥꯟꯅꯒꯗꯕ ꯋꯥꯔꯝ ꯑꯞ ꯃꯦꯆꯇ ꯌꯥꯎꯔꯔꯣꯏ ꯍꯥꯏꯅ ꯃꯍꯥꯛꯀꯤ ꯀꯣꯆ ꯐꯔꯅꯥꯟꯗꯣ ꯁꯥꯟꯇꯣꯁꯅ ꯐꯣꯡꯗꯣꯛꯈ꯭ꯔꯦ꯫ ꯕꯦꯂꯣꯟ ꯗꯣꯔꯒꯤ ꯑꯦꯋꯥꯔꯗ ꯃꯉꯥꯔꯛ ꯐꯪꯈ꯭ꯔꯕ ꯔꯣꯅꯥꯜꯗꯣꯅ ꯌꯨꯝꯁꯀꯩꯁ ꯅꯨꯃꯤꯠꯀꯤ ꯇ꯭ꯔꯦꯅꯤꯡ ꯁꯦꯁꯟꯗꯁꯨ ꯁꯔꯨꯛ ꯌꯥꯈꯤꯗꯦ꯫ ꯃꯁꯥꯒꯤ ꯆꯍꯤ 37 ꯁꯨꯔꯕ ꯔꯣꯅꯥꯜꯗꯣꯅ ꯍꯟꯗꯛ ꯃꯍꯥꯛꯀꯤ ꯃꯉꯥꯔꯛ ꯁꯨꯕ ꯑꯃꯗꯤ ꯑꯔꯣꯏꯕ ꯑꯣꯏꯔꯕ ꯌꯥꯅ ꯂꯩꯔꯤꯕ ꯋꯥꯔꯜ ꯀꯞꯇ ꯁꯔꯨꯛ ꯌꯥꯒꯗꯧꯔꯤꯕꯒ ꯂꯣꯏꯅꯅ ꯄꯣꯔꯇꯨꯒꯜꯅ ꯅꯕꯦꯝꯕꯔ 24ꯗ ꯘꯅꯥꯒ ꯃꯈꯣꯏꯒꯤ ꯑꯍꯥꯟꯕ ꯃꯦꯆ ꯁꯥꯟꯅꯔꯕ ꯃꯇꯨꯡ ꯎꯔꯨꯒ꯭ꯋꯦ ꯑꯃꯗꯤ ꯁꯥꯎꯠ ꯀꯣꯔꯤꯌꯥꯒꯁꯨ ꯃꯥꯌꯣꯛꯅꯒꯅꯤ꯫ ꯔꯣꯅꯥꯜꯗꯣ ꯑꯃꯗꯤ ꯃꯍꯥꯛꯀꯤ ꯃꯔꯥꯏꯕꯛ ꯄꯣꯔꯇꯨꯒꯜꯅ ꯋꯥꯔꯜ ꯀꯞꯀꯤ ꯇꯥꯏꯇꯜ ꯑꯃꯨꯛ ꯐꯥꯎꯕ ꯂꯧꯕ ꯉꯝꯗꯅ ꯂꯥꯛꯂꯕꯁꯨ ꯀꯨꯝꯖꯥ 2016ꯀꯤ ꯌꯨꯔꯣ ꯑꯃꯁꯨꯡ 2019ꯒꯤ ꯅꯦꯁꯟꯁ ꯂꯤꯒꯇꯗꯤ ꯇ꯭ꯔꯣꯐꯤ ꯐꯪꯈꯤ꯫ ꯃꯈꯥ ꯇꯥꯔꯛꯄ ꯑꯇꯣꯞꯄ ꯃꯅꯤꯄꯨꯔꯒꯤ ꯄꯥꯎꯗ, ꯂꯨꯄꯥ ꯀ꯭ꯔꯣꯔ 10ꯔꯣꯝ ꯍꯦꯟꯅ ꯊꯥꯗꯗꯨꯅ 11ꯁꯨꯕ ꯃꯅꯤꯄꯨꯔ ꯁꯉꯥꯏ ꯐꯦꯁꯇꯤꯚꯦꯜ ꯄꯥꯡꯊꯣꯛꯂꯒꯅꯤ꯫ ꯊꯥ ꯑꯁꯤꯒꯤ 21ꯗꯒꯤ 30 ꯐꯥꯎꯕ ꯇꯣꯉꯥꯟ ꯇꯣꯉꯥꯟꯕ ꯃꯅꯤꯄꯨꯔꯒꯤ ꯃꯐꯝ ꯀꯌꯥꯗ ꯂꯝꯗꯝ ꯑꯁꯤꯒꯤ ꯀꯜꯆꯔ, ꯁꯥꯟꯅ ꯈꯣꯠꯅꯕ ꯌꯥꯎꯅ ꯃꯄꯥꯟꯗꯒꯤ ꯂꯥꯛꯄ ꯇꯨꯔꯤꯁꯁꯤꯡꯕꯨ ꯑꯄꯦꯟꯕ ꯄꯣꯛꯍꯟꯅꯕ ꯃꯑꯣꯡꯗ 11ꯁꯨꯕ ꯃꯅꯤꯄꯨꯔ ꯁꯉꯥꯏ ꯐꯦꯁꯇꯤꯚꯦꯜꯒꯤ ꯁꯦꯝ ꯁꯥꯕ ꯑꯌꯥꯝꯕ ꯂꯣꯏꯔꯦ꯫ ꯐꯦꯁꯇꯤꯚꯦꯜ ꯑꯁꯤ ꯃꯥꯏ ꯄꯥꯛꯅ ꯄꯥꯡꯊꯣꯛꯅꯅꯕ ꯍꯣꯠꯅꯕꯗ ꯃꯅꯤꯄꯨꯔ ꯂꯩꯉꯥꯛꯅ ꯂꯨꯄꯥ ꯀ꯭ꯔꯣꯔ 10ꯔꯣꯝ ꯁꯤꯖꯤꯟꯅꯅꯕ ꯊꯧꯔꯥꯡ ꯇꯧꯔꯤ ꯍꯥꯏꯅ ꯇꯨꯔꯤꯖꯝ ꯗꯤꯔꯦꯛꯇꯔ W ꯏꯕꯣꯍꯜꯅ ꯐꯣꯡꯗꯣꯛꯈ꯭ꯔꯦ꯫ ꯅꯣꯔꯠ ꯑꯦꯌꯔꯋꯦꯁꯇ ꯂꯩꯕ ꯇꯨꯔꯤꯖꯝ ꯗꯤꯄꯥꯔꯠꯃꯦꯟꯠꯇ ꯄꯥꯡꯊꯣꯛꯄ ꯄꯥꯎꯒꯤ ꯃꯤꯐꯝ ꯑꯃꯗ ꯏꯕꯣꯍꯜꯅ ꯍꯥꯏ, ꯃꯃꯥꯡꯗ ꯂꯩꯕꯥꯛ ꯑꯁꯤꯒꯤ ꯄ꯭ꯔꯦꯁꯤꯗꯦꯟꯠꯅ ꯐꯦꯁꯇꯤꯚꯦꯜ ꯑꯁꯤ ꯍꯧꯗꯣꯛꯀꯅꯤ ꯍꯥꯏꯅ ꯇꯧꯔꯝꯕ ꯑꯗꯨꯒꯤ ꯃꯍꯨꯠꯇ ꯌꯨꯅꯤꯌꯟ ꯀꯜꯆꯔꯦꯜ ꯃꯤꯅꯤꯁꯇꯔ ꯀꯤꯁꯟ ꯔꯦꯗꯤꯅ ꯑꯊꯣꯏꯕ ꯃꯤꯊꯨꯡꯂꯦꯟ ꯑꯣꯏꯗꯨꯅ ꯕꯤꯁꯅꯨꯄꯨꯔ ꯗꯤꯁꯇ꯭ꯔꯤꯛꯀꯤ ꯃꯣꯏꯔꯥꯡ ꯈꯨꯅꯧꯗ ꯑꯍꯥꯟꯕ ꯑꯣꯏꯅ ꯍꯧꯗꯣꯛꯀꯅꯤ꯫ ꯅꯤꯅꯤꯁꯨꯕ ꯅꯨꯃꯤꯠꯇ ꯃꯅꯤꯄꯨꯔꯒꯤ ꯒꯕꯔꯅꯔ, ꯆꯤꯐ ꯃꯤꯅꯤꯁꯇꯔ ꯌꯥꯎꯅ ꯇꯣꯉꯥꯟ ꯇꯣꯉꯥꯟꯕ ꯃꯤꯅꯤꯁꯇꯔ ꯑꯃꯗꯤ MLAꯁꯤꯡꯅ ꯁꯔꯨꯛ ꯌꯥꯗꯨꯅ ꯍꯞꯇꯥ ꯀꯥꯡꯖꯩꯕꯨꯡꯗ ꯊꯧꯔꯝ ꯑꯁꯤ ꯄꯥꯡꯊꯣꯛꯀꯅꯤ꯫ ꯍꯧꯖꯤꯛ ꯐꯥꯎꯕꯗ ꯏꯟꯗꯤꯌꯥꯗ ꯂꯩꯔꯤꯕ ꯇꯣꯉꯥꯟ ꯇꯣꯉꯥꯟꯕ ꯑꯦꯝꯕꯦꯁꯤꯁꯤꯡ ꯁꯔꯨꯛ ꯌꯥꯕꯤꯅꯅꯕ ꯏꯟꯚꯥꯏꯇꯦꯁꯟ ꯇꯧꯈ꯭ꯔꯦ꯫ ꯊꯥꯏꯂꯦꯟ, ꯃ꯭ꯌꯥꯟꯃꯥꯔ, ꯐ꯭ꯔꯥꯟꯁ, USAꯒꯤ ꯑꯦꯝꯕꯦꯁꯤꯁꯤꯡ ꯊꯧꯔꯝ ꯑꯁꯤ ꯌꯥꯎꯒꯅꯤ ꯍꯥꯏꯕꯒꯤ ꯀꯟꯐꯥꯔꯝ ꯇꯧꯔꯦ꯫ ꯅꯨꯃꯤꯠ 10ꯅꯤ ꯆꯨꯞꯅ ꯄꯥꯡꯊꯣꯛꯀꯗꯧꯔꯤꯕ ꯁꯉꯥꯏ ꯐꯦꯁꯇꯤꯚꯦꯜ ꯑꯁꯤꯒꯤ ꯃꯔꯨꯑꯣꯏꯕ ꯊꯧꯔꯝ ꯄꯥꯡꯊꯣꯛꯐꯝ ꯑꯁꯤ ꯍꯞꯇꯥ ꯀꯥꯡꯖꯩꯕꯨꯡ MFSDS city convention, ꯏꯕꯨꯙꯧ ꯃꯍꯥꯔꯥꯖ ꯁꯤꯡ ꯀꯝꯄ꯭ꯂꯦꯛꯁ, ꯈꯨꯃꯟ ꯂꯝꯄꯥꯛ ꯁ꯭ꯄꯣꯔꯠꯁ ꯀꯝꯄ꯭ꯂꯦꯛꯁ, ꯃꯄꯥꯜ ꯀꯥꯡꯖꯩꯕꯨꯡ, ꯃꯣꯏꯔꯥꯡ, ꯃ꯭ꯌꯥꯟꯃꯥꯔꯒ ꯇꯥꯏꯅꯔꯤꯕ ꯕꯩꯍꯥꯡ, ꯈꯨꯒꯥ, ꯃꯥꯎ ꯑꯃꯗꯤ ꯂꯥꯡꯒꯣꯜꯗ ꯂꯩꯕ ꯁꯉꯥꯏ ꯕ꯭ꯔꯤꯗꯤꯡ ꯐꯥꯔꯝꯅꯆꯤꯡꯕ ꯃꯐꯝꯁꯤꯡ ꯑꯁꯤꯗ ꯃꯄꯨꯡ ꯐꯥꯅ ꯄꯥꯡꯊꯣꯛꯀꯅꯤ꯫ ꯐꯦꯁꯇꯤꯚꯦꯜ ꯑꯁꯤꯗ ꯃꯅꯤꯄꯨꯔ, ꯊꯥꯏꯂꯦꯟ, ꯕꯪꯒ꯭ꯂꯥꯗꯦꯁ, ꯖꯄꯥꯟꯒꯤ ꯀꯜꯆꯔꯦꯜ ꯇ꯭ꯔꯨꯞꯁꯤꯡꯅ ꯃꯁꯥ ꯃꯁꯥꯒꯤ ꯇ꯭ꯔꯦꯗꯤꯁꯅꯦꯜꯒꯤ ꯑꯣꯏꯕ ꯀꯜꯆꯔꯦꯜ ꯄ꯭ꯔꯣꯒ꯭ꯔꯥꯝꯁꯤꯡ ꯄꯥꯡꯊꯣꯛꯀꯅꯤ꯫ ꯍꯟꯗꯛꯀꯤ ꯐꯦꯁꯇꯤꯚꯦꯜ ꯑꯁꯤꯗ ꯃꯤꯛꯁ ꯃꯥꯔꯁꯤꯌꯦꯜ ꯑꯥꯔꯠ, BMX, ꯁ꯭ꯀꯦꯠꯕꯣꯔꯗ ꯑꯃꯗꯤ ꯃꯨꯏ ꯊꯥꯏꯒꯤ ꯊꯧꯔꯝ ꯑꯁꯤ ꯃꯤꯌꯥꯝꯅ ꯌꯥꯝꯅ ꯄꯥꯝꯅꯕ ꯃꯈꯜꯒꯤ ꯃꯁꯥꯟꯅꯁꯤꯡ ꯑꯣꯏꯒꯗꯧꯔꯤ꯫ ꯀꯣꯅꯨꯡ ꯃꯃꯥꯡꯗ ꯑꯈꯟꯅꯕ ꯇꯤꯝ ꯑꯃꯅ ꯑꯦꯔꯣꯄ꯭ꯂꯦꯟ ꯄꯥꯏꯗꯨꯅ ꯁꯉꯥꯏ ꯐꯦꯁꯇꯤꯚꯦꯜ ꯑꯁꯤꯕꯨ ꯁꯔꯨꯛ ꯌꯥꯕ ꯂꯥꯛꯂꯤꯕꯁꯤꯡꯗ ꯑꯦꯔꯣꯄ꯭ꯂꯦꯟꯒꯤ ꯗꯦꯃꯣꯟꯁꯇ꯭ꯔꯦꯁꯟ ꯎꯠꯀꯅꯤ꯫ ꯂꯣꯏꯅꯅ ꯏꯝꯐꯥꯜꯒꯤ ꯃꯐꯝ ꯑꯃꯗ ꯇꯦꯂꯦꯁꯀꯣꯞ ꯇꯋꯥꯔ ꯈꯤꯟꯗꯨꯅ ꯇꯣꯉꯥꯟ ꯇꯣꯉꯥꯟꯕ ꯃꯐꯝꯁꯤꯡꯗ ꯄꯥꯡꯊꯣꯛꯂꯤꯕ ꯊꯧꯔꯝꯁꯤꯡ ꯌꯦꯡꯍꯟꯅꯅꯕ ꯍꯣꯠꯅꯔꯤ꯫ ꯐꯦꯁꯇꯤꯚꯦꯜ ꯑꯁꯤꯒꯤ ꯃꯅꯨꯡ ꯆꯟꯅ ꯃꯤꯌꯥꯝꯗ ꯁꯉꯥꯏ ꯎꯍꯟꯅꯅꯕꯒ ꯂꯣꯏꯅꯅ ꯁꯉꯥꯏꯒꯤ ꯃꯔꯝꯗ ꯑꯈꯪ ꯑꯍꯩ ꯀꯌꯥꯅ ꯁꯔꯨꯛ ꯌꯥꯗꯨꯅ ꯁꯦꯃꯤꯅꯥꯔ ꯑꯃꯗꯤ ꯇꯨꯔꯤꯖꯝ ꯀꯣꯡꯒ꯭ꯔꯦꯁ ꯄꯥꯡꯊꯣꯛꯅꯅꯕ ꯊꯧꯔꯥꯡ ꯇꯧꯔꯤ ꯍꯥꯏꯈꯤ꯫ ꯐꯧꯕꯩ ꯃꯩ ꯊꯥꯔꯝꯕ ꯑꯄꯨꯟꯕ ꯂꯧꯃꯤ ꯂꯨꯞ ꯊꯧꯕꯥꯜ ꯗꯤꯁꯇ꯭ꯔꯤꯛꯅ ꯀꯟꯗꯦꯝ ꯇꯧꯏ꯫ ꯐꯧꯕꯩ ꯃꯩ ꯊꯥꯔꯝꯕ ꯑꯁꯤ ꯒꯚꯔꯟꯃꯦꯟꯠꯅ ꯑꯦꯛꯁꯟ ꯂꯧꯈꯠꯄꯤꯌꯨ, AMPFA꯫ ꯍꯧꯈꯤꯕ ꯅꯕꯦꯝꯕꯔ 8ꯒꯤ ꯑꯍꯤꯡꯗ ꯊꯧꯕꯥꯜ ꯗꯤꯁꯇ꯭ꯔꯤꯛꯀꯤ ꯈꯥꯉꯕꯣꯛ ꯑꯋꯥꯡ ꯂꯩꯀꯥꯏ ꯍꯣꯁꯇꯦꯜ ꯃꯅꯤꯡꯗ ꯐꯧꯕꯩ ꯃꯩ ꯊꯥꯔꯝꯕꯒꯤ ꯅꯨꯡꯉꯥꯏꯇꯕꯒꯤ ꯃꯅꯤꯜ ꯐꯥꯎꯕ ꯀꯣꯛꯇ꯭ꯔꯤꯉꯩꯗ ꯍꯟꯗꯛꯁꯨ ꯑꯃꯨꯛ ꯊꯧꯕꯥꯜ ꯗꯤꯁꯇ꯭ꯔꯤꯛꯀꯤ ꯃꯈꯥ ꯂꯩꯀꯥꯏꯗ ꯂꯩꯕ ꯁꯥꯏꯈꯣꯝ ꯏꯇꯣꯝꯆꯥ ꯁꯤꯡꯅ ꯂꯧ ꯁꯪꯉꯝ ꯑꯃ ꯈꯔ ꯍꯦꯟꯅ ꯆꯥꯎꯕ ꯃꯐꯝ ꯂꯧꯐꯨ ꯆꯥꯎꯕ ꯂꯧꯐꯝ ꯂꯧꯄꯨ ꯃꯣꯏꯔꯥꯡꯊꯦꯝ ꯈꯣꯃꯩ ꯁꯤꯡꯗꯒꯤ ꯂꯧꯁꯥꯟ ꯑꯣꯏꯅ ꯎꯖꯕ ꯂꯧꯐꯝ ꯑꯁꯤꯒꯤ ꯌꯩꯅꯅꯕ ꯊꯝꯂꯝꯕ ꯐꯧꯕꯩ ꯊꯥ ꯑꯁꯤꯒꯤ 15 ꯑꯃꯁꯨꯡ 16ꯀꯤ ꯂꯣꯟꯅꯕ ꯑꯍꯤꯡꯗ ꯃꯩ ꯊꯥꯔꯝꯕ ꯑꯁꯤ ꯑꯄꯨꯟꯕ ꯂꯧꯃꯤ ꯂꯨꯞ ꯊꯧꯕꯥꯜ ꯗꯤꯁꯇ꯭ꯔꯤꯛꯀꯤ ꯃꯥꯏꯀꯩꯗꯒꯤ ꯅꯨꯡꯉꯥꯏꯇꯕ ꯐꯥꯎꯏ ꯍꯥꯏꯅ ꯂꯨꯞ ꯑꯁꯤꯒꯤ ꯁꯦꯀ꯭ꯔꯦꯇꯔꯤ N Dayananda ꯁꯤꯡꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯃꯈꯥ ꯇꯥꯔꯤꯕꯗꯤ ꯌꯥꯝꯅ ꯐꯠꯇꯕ ꯃꯤꯑꯣꯏꯕꯅ ꯃꯤꯑꯣꯏꯕꯗ ꯇꯧꯕ ꯇꯧꯍꯩꯗꯕ ꯂꯤꯆꯠ ꯑꯃꯅꯤ꯫ ꯃꯁꯤꯅ ꯏꯃꯨꯡ ꯑꯁꯤꯒꯤ ꯄꯨꯛꯆꯥꯛ ꯑꯃꯗꯤ ꯁꯦꯟꯃꯤꯠꯂꯣꯟ ꯊꯥꯗꯠꯄꯤꯔꯕꯅꯤ꯫ ꯃꯁꯤ ꯇꯁꯦꯡꯅ ꯅꯨꯡꯉꯥꯏꯇꯕ ꯐꯥꯎꯏ꯫ ꯑꯁꯤꯒꯨꯝꯕ ꯊꯧꯑꯣꯡ ꯑꯁꯤ ꯃꯤꯄꯨꯝ ꯈꯨꯗꯤꯡꯃꯛꯅ ꯀꯟꯗꯦꯝ ꯇꯧꯏ꯫ ꯃꯁꯤꯗ ꯆꯦꯟꯅꯔꯤꯕ ꯃꯤꯑꯣꯏꯁꯤꯡ ꯑꯗꯨ ꯂꯩꯕꯥꯛ ꯃꯤꯌꯥꯝ ꯈꯪꯅ ꯃꯇꯤꯛ ꯆꯥꯕ ꯆꯩꯔꯥꯛ ꯂꯩꯉꯥꯛꯅ ꯄꯤꯍꯟꯅꯤꯡꯏ꯫ ꯂꯧꯃꯤꯁꯤꯡꯅ ꯍꯟꯗꯛꯀꯤ ꯏꯁꯤꯡ ꯐꯪꯗꯕꯒꯤ ꯑꯋꯥꯕ ꯃꯔꯛ ꯑꯁꯤꯗ ꯌꯥꯝꯅ ꯋꯥꯅ ꯍꯣꯠꯅꯗꯨꯅ ꯀꯨꯝ ꯑꯃꯒꯤ ꯆꯥꯕꯗꯕꯨ ꯀꯣꯟꯅꯔꯕꯗꯤ ꯍꯥꯏꯗꯨꯅ ꯑꯔꯩꯕ ꯄꯥꯡꯒꯜ ꯑꯃꯗꯤ ꯁꯦꯟꯊꯨꯝ ꯆꯪꯕ ꯊꯤꯗꯅ ꯏꯃꯨꯡꯒꯤ ꯂꯩꯇ ꯂꯥꯏꯔꯒꯤ ꯈꯖꯤꯛꯇ ꯑꯣꯏꯔꯕꯁꯨ ꯃꯇꯦꯡ ꯑꯣꯏꯅꯅꯕ ꯍꯥꯏꯗꯨꯅ ꯀꯟꯅ ꯍꯣꯠꯅꯖꯕꯅꯤ꯫ ꯂꯧꯃꯤꯁꯤꯡꯗꯤ ꯇꯁꯦꯡꯅ ꯍꯥꯏꯔꯕꯗ ꯎꯖꯔꯤꯕ ꯐꯧ ꯑꯁꯤꯅ ꯊꯋꯥꯏꯅꯤ, ꯄꯨꯝꯅꯃꯛꯅꯤ꯫ ꯃꯁꯤꯗꯁꯨ ꯅꯠꯇꯅ ꯍꯟꯗꯛꯀꯤ ꯆꯍꯤ ꯑꯁꯤꯗ ꯐꯧ ꯑꯁꯤ ꯄꯥꯜꯂꯛꯅꯅꯕ ꯍꯣꯠꯅꯕꯗ ꯑꯋꯥꯕ ꯀꯣꯡꯒꯥꯏꯅꯤ꯫ ꯏꯁꯤꯡ ꯐꯪꯗꯕꯗꯒꯤ ꯑꯃꯗꯤ ꯌꯨꯔꯤꯌꯥ ꯍꯥꯔ ꯐꯪꯗꯕꯒꯤ ꯑꯋꯥꯕ ꯀꯌꯥ ꯃꯥꯌꯣꯛꯅꯈꯤ꯫ ꯑꯗꯨꯕꯨ ꯑꯋꯥꯕ ꯀꯣꯡꯒꯥꯏ ꯈꯥꯡꯗꯨꯅ ꯍꯣꯠꯅꯔꯨꯕꯒꯤ ꯃꯍꯩ ꯆꯥꯗꯧꯔꯦ ꯈꯟꯅ ꯐꯧ ꯌꯩꯅꯅꯕ ꯊꯧꯔꯥꯡ ꯇꯧꯗꯨꯅ ꯊꯝꯂꯤꯕ ꯄꯥꯎꯕꯩꯁꯤꯡꯕꯨ ꯃꯩ ꯊꯥꯗꯣꯛꯂꯝꯕ ꯑꯁꯤ ꯂꯥꯏꯕꯛ ꯊꯤꯕꯅꯤ ꯍꯥꯏꯔꯤ꯫ ꯄꯟꯆꯥꯌꯠꯁꯤꯡꯗ ꯆꯥꯎꯈꯠ ꯊꯧꯔꯥꯡꯒꯤ ꯊꯕꯛ ꯄꯥꯏꯈꯠꯅꯅꯕ ꯊꯥꯗꯔꯛꯄ ꯄ꯭ꯔꯣꯖꯦꯛ ꯑꯃꯗꯤ ꯁ꯭ꯀꯤꯝ ꯀꯌꯥ ꯄ꯭ꯂꯥꯅꯤꯡ ꯗꯤꯄꯥꯔꯠꯃꯦꯟꯠꯀꯤ ꯃꯤꯑꯣꯏ ꯈꯔꯒ ꯃꯥꯟꯅꯗꯨꯅ ꯇꯧꯅꯤꯡꯕ ꯇꯧꯗꯨꯅ ꯂꯩꯔꯦ꯫ ꯚꯥꯔꯠ ꯂꯩꯉꯥꯛꯅ ꯃꯅꯤꯄꯨꯔꯒꯤ ꯈꯨꯡꯒꯪꯁꯤꯡꯕꯨ ꯆꯥꯎꯈꯠ ꯊꯧꯔꯥꯡꯒꯤ ꯊꯕꯛ ꯀꯌꯥ ꯄꯥꯏꯈꯠꯅꯕꯒ ꯃꯔꯤ ꯂꯩꯅꯅ ꯄꯟꯆꯥꯌꯠꯁꯤꯡꯗ ꯊꯥꯗꯔꯛꯄ ꯄ꯭ꯔꯣꯖꯦꯛ ꯑꯃꯗꯤ ꯁ꯭ꯀꯤꯝ ꯀꯌꯥ ꯃꯅꯤꯄꯨꯔ ꯂꯩꯉꯥꯛꯀꯤ ꯄ꯭ꯂꯥꯅꯤꯡ ꯗꯤꯄꯥꯔꯠꯃꯦꯟꯠꯀꯤ ꯃꯤꯑꯣꯏ ꯈꯔꯒ ꯃꯥꯟꯅꯗꯨꯅ ꯑꯔꯥꯟꯕ ꯃꯑꯣꯡꯗ ꯊꯕꯛ ꯇꯧꯗꯨꯅ ꯂꯩꯔꯦ꯫ ꯍꯤꯔꯝ ꯑꯁꯤꯒꯤ ꯃꯇꯥꯡꯗ ꯆꯤꯐ ꯃꯤꯅꯤꯁꯇꯔ ꯑꯦꯟ. ꯕꯤꯔꯦꯟ ꯑꯃꯗꯤ ꯄꯟꯆꯥꯌꯇꯤ ꯔꯥꯖ ꯃꯤꯅꯤꯁꯇꯔꯒꯤ ꯃꯤꯠꯌꯦꯡ ꯆꯪꯕꯤꯌꯨ ꯍꯥꯏꯅ ꯄꯥꯉꯜꯇꯥꯕꯤ ꯒ꯭ꯔꯥꯝ ꯄꯟꯆꯥꯌꯠꯀꯤ ꯄ꯭ꯔꯙꯥꯟ ꯅꯤꯡꯊꯧꯖꯝ ꯑꯣꯡꯕꯤ ꯏꯟꯗꯤꯕꯂꯥ ꯗꯦꯕꯤꯅ ꯐꯣꯡꯗꯣꯛꯈ꯭ꯔꯦ꯫ ꯋꯥꯐꯝ ꯑꯁꯤ ꯉꯁꯤ ꯁꯨꯒꯅꯨ ꯀꯦꯟꯗ꯭ꯔꯒꯤ ꯃꯅꯨꯡ ꯆꯟꯕ ꯇꯥꯡꯖꯦꯡꯗ ꯂꯩꯕ ꯄ꯭ꯔꯙꯥꯟ ꯅꯤꯡꯊꯧꯖꯝ ꯏꯟꯗꯤꯕꯂꯥꯒꯤ ꯌꯨꯝꯗ ꯄꯥꯡꯊꯣꯛꯄ ꯄꯥꯎꯒꯤ ꯃꯤꯐꯝ ꯑꯃꯗ ꯄ꯭ꯔꯙꯥꯟ ꯏꯟꯗꯤꯕꯂꯥꯅ ꯄꯥꯎꯃꯤꯁꯤꯡꯗ ꯋꯥ ꯉꯥꯡꯂꯗꯨꯅ ꯐꯣꯡꯗꯣꯛꯈꯤꯕꯅꯤ꯫ ꯄ꯭ꯔꯙꯥꯟ ꯏꯟꯗꯤꯕꯂꯥꯅ ꯃꯈꯥ ꯇꯥꯅ ꯄꯥꯎꯃꯤꯁꯤꯡꯗ ꯍꯥꯏ, ꯁ꯭ꯇꯦꯠ ꯂꯦꯚꯦꯜ ꯅꯣꯗꯦꯜ ꯑꯦꯖꯦꯟꯁꯤ, SLNAꯒꯤ ꯃꯈꯥꯗ ꯗꯥꯡꯃꯩꯗꯣꯡ CD ꯕ꯭ꯂꯣꯛꯀꯤ ꯃꯅꯨꯡ ꯆꯟꯅ ꯂꯩꯕ ꯄꯥꯉꯜꯇꯥꯕꯤ ꯒ꯭ꯔꯥꯝ ꯄꯟꯆꯥꯌꯠꯀꯤ ꯑꯣꯏꯅ ꯏꯟꯇꯤꯒ꯭ꯔꯦꯇꯦꯗ ꯋꯦꯠꯂꯦꯟ ꯃꯦꯅꯦꯖꯃꯦꯟꯠ ꯄ꯭ꯔꯣꯒ꯭ꯔꯥꯝ, IWMPꯒꯤ ꯄ꯭ꯔꯣꯖꯦꯛ ꯁ꯭ꯀꯤꯝꯒꯤ ꯃꯅꯨꯡ ꯆꯟꯅ ꯁ꯭ꯀꯤꯝ ꯑꯅꯤ ꯍꯥꯏꯕꯗꯤ ꯇꯥꯡꯖꯦꯡ ꯑꯃꯗꯤ ꯄꯥꯉꯜꯇꯥꯕꯤꯗ ꯌꯧꯔꯛꯄꯒꯤ ꯃꯅꯨꯡꯗ ꯄꯥꯉꯜꯇꯥꯕꯤꯒꯤ ꯄ꯭ꯔꯣꯖꯦꯛ ꯁ꯭ꯀꯤꯝ ꯑꯁꯤꯕꯨ ꯃꯅꯤꯄꯨꯔ ꯂꯩꯉꯥꯛꯀꯤ ꯄ꯭ꯂꯥꯅꯤꯡ ꯗꯤꯄꯥꯔꯠꯃꯦꯟꯠꯀꯤ ꯃꯤꯑꯣꯏꯁꯤꯡꯅ ꯂꯪꯃꯩꯗꯣꯡꯗ ꯁꯤꯐ ꯇꯧꯊꯣꯛꯈꯤꯕ ꯑꯁꯤ ꯌꯥꯝꯅ ꯂꯥꯏꯕꯛ ꯊꯤꯕꯅꯤ ꯍꯥꯏꯔꯤ꯫ ꯀ꯭ꯋꯥꯃꯅꯥ ꯂꯂꯣꯟꯕ ꯃꯤꯑꯣꯏ ꯑꯍꯨꯝ ꯁꯛꯈꯪꯗꯕꯁꯤꯡꯅ ꯁꯦꯜꯒꯤ ꯗꯤꯃꯥꯟꯗ ꯐꯥꯖꯤꯜꯂꯨꯕꯗꯒꯤ ꯆꯨꯔꯆꯥꯟꯄꯨꯔ ꯄꯨꯂꯤꯁꯅ ꯔꯦꯁꯀ꯭ꯌꯨ ꯇꯧꯕꯒ ꯂꯣꯏꯅꯅ ꯀꯤꯗꯅꯦꯄꯔ ꯑꯍꯨꯝꯁꯨ ꯐꯥꯒꯠꯄ ꯉꯝꯈ꯭ꯔꯦ꯫ ꯆꯨꯔꯆꯥꯟꯄꯨꯔꯗ ꯀ꯭ꯋꯥꯃꯅꯥ ꯂꯂꯣꯟꯕꯒꯤꯗꯃꯛ ꯆꯠꯈꯤꯕ ꯃꯤꯑꯣꯏ ꯑꯍꯨꯝ ꯁꯛꯈꯪꯗꯕ ꯃꯤꯑꯣꯏꯁꯤꯡꯅ ꯂꯨꯄꯥ ꯂꯥꯈ 1ꯒꯤ ꯁꯦꯜꯒꯤ ꯗꯤꯃꯥꯟ ꯇꯧꯗꯨꯅ ꯐꯥꯖꯤꯟꯈꯤꯕꯗꯒꯤ ꯄꯨꯂꯤꯁꯅ ꯃꯇꯝ ꯆꯥꯅ ꯀꯟꯈꯤꯕꯒ ꯂꯣꯏꯅꯅ ꯃꯈꯣꯏꯕꯨ ꯐꯥꯖꯤꯜꯂꯨꯔꯤꯕ ꯃꯤꯑꯣꯏꯁꯤꯡ ꯑꯗꯨꯁꯨ ꯄꯨꯂꯤꯁꯅ ꯐꯥꯒꯠꯄ ꯉꯝꯂꯦ ꯍꯥꯏꯔꯤ꯫ ꯆꯨꯔꯆꯥꯟꯄꯨꯔ ꯄꯨꯂꯤꯁꯇꯒꯤ ꯐꯪꯕ ꯄꯥꯎ ꯑꯁꯤꯅ ꯍꯥꯏ, ꯁꯛꯈꯪꯗꯕꯁꯤꯡꯅ ꯁꯦꯜꯒꯤ ꯗꯤꯃꯥꯟ ꯇꯧꯗꯨꯅ ꯐꯥꯖꯤꯜꯂꯨꯕꯗꯒꯤ ꯀꯟꯕ ꯉꯝꯈ꯭ꯔꯕ ꯃꯤꯑꯣꯏ ꯑꯍꯨꯝ ꯑꯗꯨꯗꯤ ꯊꯧꯕꯥꯜ ꯑꯆꯧꯕꯗ ꯂꯩꯕ ꯁꯣꯏꯄꯝ ꯔꯣꯕꯤꯟꯗ꯭ꯔꯣ, ꯆꯍꯤ 38, ꯑꯄꯣꯛꯄ ꯁꯥꯃꯨ, ꯂꯣꯏꯇꯣꯡꯕꯝ ꯆꯟꯗ꯭ꯔꯁꯦꯈꯔ ꯁꯤꯡ, ꯆꯍꯤ 26, ꯑꯄꯣꯛꯄ ꯅꯣꯔꯦꯜ, ꯂꯥꯏꯐꯝ ꯊꯧꯕꯥꯜ ꯑꯊꯣꯛꯄꯝ ꯃꯈꯥ ꯂꯩꯀꯥꯏ ꯑꯃꯁꯨꯡ ꯁꯥꯏꯔꯦꯟ ꯃꯥꯂꯦꯝꯉꯥꯟꯕ ꯁꯤꯡ, ꯆꯍꯤ 26, ꯑꯄꯣꯛꯄ S Tarun Kumar ꯁꯤꯡ, ꯂꯩꯐꯝ ꯊꯧꯕꯥꯜ ꯃꯦꯂꯥ ꯒ꯭ꯔꯥꯎꯟꯗꯒꯤꯅꯤ ꯍꯥꯏꯔꯤ꯫ ꯄꯥꯎ ꯑꯁꯤꯅ ꯍꯥꯏ, ꯃꯈꯣꯏ ꯑꯍꯨꯝ ꯑꯁꯤꯅ ꯉꯔꯥꯡ Scorpio registration number MN 01 AG 7201 ꯑꯁꯤꯗ ꯀ꯭ꯋꯥ ꯃꯅꯥ ꯄꯨꯗꯨꯅ ꯆꯨꯔꯆꯥꯟꯄꯨꯔꯗ ꯌꯣꯜꯂꯨꯅꯕꯒꯤꯗꯃꯛ ꯆꯠꯈꯤ꯫ ꯂꯣꯏꯅꯅ ꯉꯔꯥꯡ ꯅꯨꯃꯤꯗꯥꯡ ꯄꯨꯡ 8 ꯔꯣꯝ ꯇꯥꯕ ꯃꯇꯝꯗ ꯆꯨꯔꯆꯥꯟꯄꯨꯔꯒꯤ ꯅ꯭ꯌꯨ ꯕꯖꯥꯔꯗ ꯊꯨꯡꯈꯤ꯫ ꯃꯇꯝ ꯑꯗꯨꯗ ꯃꯁꯛ ꯈꯪꯗꯕ ꯃꯤꯑꯣꯏ ꯑꯍꯨꯝꯅ ꯃꯈꯣꯏꯕꯨ ꯅꯝꯗꯨꯅ ꯐꯥꯔꯒ ꯃꯈꯣꯏꯅ ꯇꯣꯡꯂꯛꯄ ꯁ꯭ꯀꯣꯔꯄꯤꯑꯣ ꯒꯥꯔꯤ ꯑꯗꯨꯗ ꯇꯣꯡꯍꯜꯂꯒ ꯃꯐꯝ ꯈꯪꯗꯕ ꯖꯒꯥ ꯑꯃꯗ ꯄꯨꯗꯨꯅ ꯆꯠꯈꯤ꯫ ꯂꯣꯏꯅꯅ ꯒꯥꯔꯤ ꯃꯅꯨꯡꯗ ꯁꯛꯈꯪꯗꯕꯁꯤꯡ ꯑꯗꯨꯅ ꯃꯈꯣꯏꯗ ꯂꯨꯄꯥ ꯂꯥꯈ 1ꯒꯤ ꯁꯦꯟꯐꯝ ꯄꯤꯅꯅꯕ ꯗꯤꯃꯥꯟ ꯇꯧꯈꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫